Hai mama Nasa nipa aduna mu kadai chakra Kaisu sate kaino mi tumjari kaino Ye Hujik pung tara helaji bau tumjari apa Ma tumni Mi na hairak babu Thaban chumba gaji satek sanau kaka hapadana Makok ching babu yang kalli hairi ne Sunu kaino Ho adu budi Moi pabung su adu ngai murang helangadana Thaban makok ching ba kalli dudi Is murang lang ba iba Hey murang lang ba ingon da laibatay na tro Nang na huji chaning ba sa Nang ning ba ngang Ishow lang ning lang Nang nangam na yam nungay panjari siya Ho oijari se ai na tiye moi pabung ne Ay di kari do oijari ba Ha ay di kari do oijari mo Sak fajakhrabi ai lawbadagi natro moi pabung na mi mamangda mai oijari do Fajabasibu sene hekta lai yabro Ash Yare da ima Hey nang masune Yare bu kaino ha nang sune nama ai lawrambadagi na saktu yengba yari ban na pa se lawramu nang kari oini ha na thandang da khallune na pai masak se amta yengo ba kari mangi yengo ba Ash Hai gumdana ima Khoi pabung si ai nahang kai chawrang na som yeng mane Ma mun na som yeng saladi asidi Yung mubu mali da ima Man bane mi ai na haidro man bane nang male ko Kaino ni ngoy to jibo Yung mu mali gai Yung mu di mi ap chik panin hey Yung mu mali ba isya Mi siya ka Yung mu mali gai Oh moi pabung Hꯧsikti nasa nupanasu hairabanina kanahana oijage hedu khangamanine aduna ne aina kwa sabada tawningbada tawbadane moi pabungna thingbirakano ba moi pabungna oijaba yam hele Pare oijari ngai sidane Ay ok machinjak yen machinjak nganu machinjak amta haptarugi ge Nuhai ni dum phajawro Mapo khuding dane Ay ne Ujaba nupi da di lau kharo hai Hai tawri singuni he Akhoi pabung si di ba na sakto yening de Kaino ima Kaino ai de khoi pabung na tiye Ima lawbadagi phaja hubo na sanu paduni ne Hai hauji singali boining bra ha hauji singali boining bro na singa do singang hiroi ne masidi Ash Akhoi mai mawong sidi Ayeng wai akhoi nuksi ga se phukai gi ne bu Phu ne bu masi phu ni Haima ta thomba na tro siba Asibu nahan gido handri jara Asma Kaino mando isibo Ta thomba Haima nusia Ta thomba Kaino ne labulang hangtamna adu phina chindai dubu Nahan gi manin dubu handribo Adugi nate nusi Ngarang se Akwai sambi mu karak te toro gana Labuk ta masa puena Mina hai rei ne me Adugi ne Amuk ta lakon luki na lai ni ne Adu ne kai chatu Ta thomba ngasi se Rasina ne Magi thamoy gi bawa khai kaino mi Loi ne hekta haidak pai wa ne me Ha As sinu pisidi Loi ko he Manabu Kari hai rei no me Khangning khe ta nusi Ho hojiti masamok yauri bani ne me to ase Ikarani ye Nong moy na habirage Hoi ne Sumi ne Masa su yauri ne Ikai bum thok pani nusi Ai hore ne Sanau hek lakot pa lora gana
ꯅꯨꯡꯁꯤ ꯅꯣꯏꯗꯤ ꯍꯦꯛꯇ ꯂꯥꯛꯇꯕꯅꯤ ꯑꯩꯗꯤꯅꯦ ꯔꯥꯁꯤꯒꯤ ꯃꯄꯥꯎ ꯇꯥꯅꯤꯡꯕꯅ ꯂꯣꯏꯔꯦ ꯅꯨꯡꯁꯤ ꯍꯥꯏꯁꯨ ꯍꯥꯏꯕꯅꯤ ꯑꯩ ꯉꯁꯤꯁꯦ ꯗꯥꯎ ꯌꯥꯈ꯭ꯔꯕ ꯁꯅꯥ ꯍꯥꯏꯔ ꯑꯃ ꯄꯣꯛꯑꯦ ꯇꯥꯖꯅꯤꯡꯕ ꯔꯥꯁꯤꯒꯤ ꯃꯄꯥꯎꯁꯨ ꯇꯥꯗ꯭ꯔꯣꯕ ꯁꯤꯗꯕꯨ ꯗꯥꯎ ꯌꯥꯗꯦ ꯍꯥꯏꯕ ꯌꯥꯕ꯭ꯔꯥ ꯅꯨꯡꯁꯤ ꯍꯣ ꯐꯔꯦ ꯐꯔꯦ ꯍꯣꯔꯦꯟꯗꯣ ꯉꯟꯇꯥꯅ ꯂꯥꯛꯄꯤꯔꯣ ꯁꯤꯡꯖꯨꯒꯁꯦ ꯁꯨꯖꯔꯝꯃꯒꯦ ꯁꯤꯡꯖꯨ ꯅꯣꯏ ꯋꯥꯅꯅꯕꯅꯤ ꯁꯤꯡꯖꯨꯒ ꯁꯨꯔꯨꯅꯨ ꯉꯥꯔꯤꯁꯨꯅꯦ ꯐꯖꯅ ꯇꯥꯡꯉꯦ ꯍꯥꯏꯕꯅꯤ ꯀꯩꯗꯧꯕꯒꯤ ꯋꯥꯗꯣꯏꯅꯣ ꯇꯥ ꯊꯣꯝꯕ ꯄꯤꯖꯅꯤꯡꯗꯅꯅꯦ ꯍꯥꯏꯕꯒꯤ ꯋꯥꯅꯤꯗ ꯑꯗꯣ ꯍꯧꯖꯤꯛꯁꯨꯅꯦ ꯅꯨꯡꯁꯤꯒꯤ 이바ꯏꯅꯤ ꯆꯥꯁꯤꯔꯅꯅꯦ ꯈꯔ ꯁꯨꯔ ꯊꯝꯃꯝꯃꯤꯌꯦ ꯃꯍꯥꯎ ꯈꯤꯇꯪ ꯇꯪꯉꯨꯁꯤꯔꯣ ꯂꯧꯊꯣꯛꯑꯅꯨ ꯔꯥꯁꯤ ꯑꯩꯒꯤ ꯁꯅꯥꯎꯗꯣ ꯍꯨꯏꯅ ꯆꯥꯊꯣꯛꯑꯝ ꯇꯥꯔꯦ ꯑꯩ ꯆꯠꯂꯦ ꯍꯩꯃ ꯀꯩꯅꯣ ꯇꯥꯊꯣꯝꯕ ꯍꯩꯃ ꯑꯁ ꯃꯁꯤ ꯑꯍꯟꯁꯦ ꯑꯩꯗꯤ ꯅꯣꯛꯄꯨ ꯅꯣꯛꯆꯅꯤꯡꯉꯦ ꯇꯧꯔꯤꯁꯦ ꯅꯪꯅ ꯁꯛꯑꯁꯦ ꯍꯣ ꯁꯧꯔꯝꯕꯗꯒꯤꯅꯦ ꯅꯣꯛꯅꯤꯡꯕ ꯐꯥꯎꯔꯛꯏꯗꯣ ꯅꯣꯛꯅꯤꯡꯕꯗꯒꯤ ꯑꯃꯨꯛ ꯅꯨꯡꯁꯤꯕꯗꯣ ꯐꯥꯎꯔꯛꯇꯣꯏꯕ ꯑꯁ ꯁꯤ ꯅꯨꯄꯤꯁꯤꯅ ꯉꯥꯡꯕꯁꯤꯗꯤ ꯕꯤꯠ ꯇꯦꯛꯄ ꯋꯥ ꯉꯥꯛꯇ ꯉꯥꯡꯉꯗꯅ ꯍꯣꯏ ꯏꯕꯦꯝꯃ ꯑꯩ ꯉꯁꯤꯒꯤꯗꯤꯅꯦ ꯆꯥꯛ ꯆꯪꯉꯅꯤ ꯆꯠꯁꯤꯜꯂꯛꯑꯣ ꯑꯁ ꯃꯣꯂꯥꯗꯣ ꯃꯉꯥꯏꯈ꯭ꯔꯦꯅꯦ ꯇꯥ ꯊꯣꯝꯕꯁꯦ ꯅꯨꯡꯁꯤ ꯇꯨꯝꯅꯤꯡꯉꯕꯣ ꯅꯪꯕꯣ ꯐꯔꯦ ꯄꯨꯡꯁꯤꯁꯨ 여ꯧꯔꯝꯃꯅꯤ ꯍꯌꯦꯡ ꯑꯣꯏꯅ ꯁꯥꯟꯅꯔꯁꯤꯀꯣ ꯊꯝꯃꯒꯦꯀꯣ ꯒꯨꯗ ꯅꯥꯏꯠ ꯇꯨꯝꯕꯅ ꯐꯔꯦꯗ ꯄꯨꯡꯁꯤ ꯃꯁꯤ ꯑꯉꯥꯡꯁꯤ ꯑꯃꯨꯛ ꯏꯁꯩ ꯉꯪꯕ ꯍꯧꯔꯦꯅꯦ 마기 마콜시 바지나 셈비라디 파오니세 마시군부 호나바간 바미시 서것비라디 얌파니 파이 까나노 하이버싱 아시디 아이 마삭 강하게 까이노네 시미시고 미수 사나다바 가신치다 짱찰라가 이사이 사이시고 아씨 까마이 또보 미 오이자노바시고 마시 이까이 티간바 미 쇼이다나 오이니사 호레나 무 아이 우보다 무 이까이 기도 잘라네 시보 호이데 까이도부 이까이 도이노 아이나 하이도시디 마기 파나바 ngakta니도 마세 만학다 짱다디 짱가가 이행게세 까도움드노네 마나 까다이드노 이사이가 사이시보 까다이드노 오이마 까나노나 까나노 에이 토이비스나네 로야 토이비스나 아이기 민가 가미네세 그리기노 낭나 에이 우라가 찐게 떠오리데 그노니다 이세 tumningbana loiraba nang sungayatang tumdabada ay dong siroy kariya ay loire da naiba ay loire kapkano nupa mande ay sinahandagi nang ngaybada kayam way ay ngayriba kay ginuhay sibo dati nang bumiro laino loya ay se laram lenda chuchak ngamda miram lenda sutin ngamda mira lamba oiraba thawai ni mira lamba aduga siraba nangi thawai na
ꯑꯍꯤꯡꯕꯒꯨꯝ ꯑꯩꯒꯤ ꯃꯤꯠꯇ ꯀꯔꯤꯒꯤ ꯋꯥꯂꯤꯅꯣ ꯑꯗꯨꯅꯅꯦ ꯑꯩꯅ ꯅꯪꯕꯨ ꯉꯥꯏꯔꯝꯂꯤꯁꯤ ꯑꯩꯒꯤ ꯁꯛꯄꯨ ꯈꯪꯕꯤꯕ ꯑꯩꯅ ꯍꯥꯏꯖꯕꯗ ꯇꯥꯕꯤꯕ ꯀꯅꯥꯒꯨꯝꯕ ꯇꯥꯏꯕꯪ ꯃꯤꯑꯣꯏ ꯑꯃꯈꯛꯇꯤ ꯑꯩꯒꯤ ꯅꯥꯛꯇ ꯁꯣꯏꯗꯅ ꯂꯥꯛꯈꯤꯅꯤ ꯈꯟꯅ ꯂꯥꯏꯑꯣꯏꯔꯕ ꯑꯩꯒꯤ ꯊꯋꯥꯏꯁꯤꯅ ꯋꯥꯅ ꯉꯥꯏꯖꯔꯝꯕꯅꯤ ꯐꯔꯦꯅꯦ ꯑꯗꯨꯗꯤ ꯏꯕꯥꯅꯤꯁꯨ ꯁꯛ ꯈꯪꯅꯔꯦ ꯑꯩ ꯆꯠꯂꯒꯦ ꯑꯩꯈꯣꯏ ꯏꯃꯥꯅ ꯉꯥꯏꯔꯕꯅꯤ ꯅꯣꯏ ꯏꯃꯥꯒ ꯄꯥꯕꯨꯡꯒꯗꯤ ꯑꯁꯤꯕꯒꯨꯝ ꯇꯨꯝꯂꯤ ꯑꯗꯨꯕꯨ ꯅꯣꯏ ꯄꯥꯕꯨꯡꯕꯨꯗꯤ ꯉꯥꯏꯍꯥꯛꯀꯤ ꯃꯅꯨꯡꯗ ꯊꯣꯛꯂꯛꯂꯅꯤ ꯀꯩꯅꯣꯅꯦ ꯍꯥꯏꯁꯤꯕꯣ ꯂꯣꯏ ꯎꯕꯅꯦ ꯇꯧꯏꯁꯤꯕꯣ ꯂꯣꯌꯥ ꯅꯪꯅ ꯑꯩꯒꯤꯗꯃꯛ ꯄꯥꯡꯊꯣꯛꯇꯕ ꯌꯥꯗꯕ ꯊꯕꯛ ꯑꯃꯈꯛꯇꯤ ꯅꯪꯉꯣꯟꯗ ꯇꯣꯟꯗꯨꯅ ꯂꯩꯔꯤ ꯀꯩꯅꯣ ꯀꯥꯏ ꯀꯥꯟꯗ ꯇꯣꯟꯁꯤꯟꯈꯤꯅꯣ ꯍꯥꯏꯁꯤꯕꯣ ꯅꯠꯇꯦ ꯀꯔꯤ ꯊꯕꯛꯅꯣꯕ ꯅꯪꯅ ꯍꯥꯏꯁꯤꯕꯣ ꯀꯅꯥꯒꯨꯝꯕ ꯃꯤꯑꯣꯏ ꯑꯃꯈꯛ ꯅꯪꯅ ꯑꯩꯒꯤ ꯈꯨꯠꯇ ꯁꯤꯟꯅꯧ ꯀꯅꯥꯅꯣ ꯍꯥꯏꯁꯤꯕꯣ ꯂꯣꯌꯥ ꯑꯩꯒꯤ ꯋꯥꯔꯤꯁꯤꯗ ꯅꯪꯅ ꯑꯩꯒꯤ ꯃꯇꯦꯡ ꯄꯥꯡꯕꯤꯌꯨ ꯑꯩ ꯊꯣꯏꯕꯤꯁꯅꯥꯅꯤꯅꯤ ꯁꯤꯗꯤ ꯁꯤꯕꯨ ꯑꯩꯕꯨ ꯄꯥꯏꯈꯤꯁꯤꯔꯅꯦ ꯄꯥꯏꯗ꯭ꯔꯗꯤ ꯃꯥꯅ ꯍꯦꯟꯅ ꯂꯥꯟꯅ ꯂꯧꯈ꯭ꯔꯅꯤ ꯍꯜꯂꯣ ꯁꯍꯦꯟ ꯑꯩ ꯅꯣꯏ ꯊꯣꯡꯒꯥꯟꯗ ꯂꯩꯌꯦ ꯅꯪ ꯊꯣꯛꯂꯛꯀꯦ ꯍꯥꯏꯕ꯭ꯔꯣ ꯅꯠꯇ꯭ꯔꯒ ꯑꯩ ꯆꯪꯉꯣ ꯍꯥꯏꯕ꯭ꯔꯥ ꯍꯥ ꯊꯣꯏꯕꯤꯁꯅꯥ ꯑꯩꯈꯣꯏ ꯊꯣꯡꯒꯥꯟꯗ ꯍꯩ ꯐꯔꯦ ꯑꯩ ꯊꯣꯛꯂꯛꯑꯒꯦ ꯅꯪ ꯉꯥꯛꯇ ꯂꯩꯔꯝꯃꯨꯀꯣ ꯊꯣꯏꯕꯤꯁꯅꯥ ꯅꯪꯗꯤ ꯀꯗꯥꯏ ꯀꯥꯟꯗ ꯊꯣꯛꯂꯛꯏꯕ ꯅꯪꯅ ꯅꯍꯥꯟ ꯍꯨꯔꯥꯜꯂꯒ ꯆꯦꯟꯈꯤꯕ ꯅꯨꯃꯤꯠꯇꯣ ꯑꯗꯨꯗꯒꯤ ꯍꯦꯛ ꯅꯣꯡꯉꯥꯟꯕꯗꯒꯤꯅꯦ ꯅꯨꯃꯤꯠꯇꯨꯗꯅꯦ ꯑꯩꯅ ꯊꯣꯛꯂꯛꯏꯁꯦ ꯅꯠꯇꯦ ꯀꯔꯤꯒꯤꯅꯣꯕ ꯅꯪꯅ ꯑꯩ ꯇꯥꯛꯂꯝꯗꯕꯤꯗ ꯍꯨꯔꯥꯜꯂ ꯆꯦꯟꯈ꯭ꯔꯤꯗꯣ ꯏꯃꯥꯒ ꯄꯥꯕꯨꯡꯒꯅꯅꯦ ꯃꯅꯤꯄꯨꯔꯗ ꯊꯕꯛ ꯈꯔ ꯀꯧꯔꯦꯅꯅꯦ ꯃꯗꯨ ꯇ꯭ꯔꯥꯏ ꯇꯧꯔꯨ ꯂꯥꯎ ꯍꯥꯏꯃꯟꯕꯗꯒꯤꯅꯦ ꯑꯩ ꯅꯪꯉꯣꯟꯗꯕꯨ ꯈꯪꯍꯜꯂꯝꯗꯅꯅꯦ ꯍꯦꯛꯇ ꯊꯣꯛꯂꯛꯑꯕꯅꯦ ꯑꯗꯨꯗ ꯈꯪꯗꯦꯁꯦ ꯑꯩꯒꯤ ꯍꯧꯖꯤꯛ ꯑꯣꯏꯔꯤꯕ ꯐꯤꯕꯝꯁꯤꯗꯅꯦ ꯅꯪꯒꯤ ꯑꯔꯦꯞꯄ ꯐꯤꯔꯦꯞ ꯑꯃꯇꯪꯗꯤ ꯑꯩ ꯉꯁꯤ ꯈꯪꯅꯤꯡꯉꯦ ꯊꯣꯏꯕꯤꯁꯅꯥ ꯀꯩꯅꯣ ꯃꯤꯅ ꯇꯥꯈ꯭ꯔꯒꯅꯦ ꯐꯖꯕ ꯋꯥꯔꯤ ꯅꯠꯇꯦ ꯀꯣꯟꯅ ꯇꯟꯃ ꯁꯥꯁꯤꯕ ꯅꯠꯇꯦ ꯁꯤꯕꯨ ꯇꯞꯅ ꯁꯥꯕ ꯌꯥꯕ ꯋꯥꯔꯤꯔꯣ ꯑꯩꯅ ꯍꯥꯏꯁꯤꯅꯤ ꯉꯁꯤꯗꯤꯅꯦ ꯅꯪꯒꯤ ꯑꯔꯦꯞꯄꯗꯣ ꯑꯩꯉꯣꯟꯗ ꯆꯞ ꯆꯥꯅ ꯍꯥꯏꯌꯣ ꯍꯥꯏꯁꯤꯅꯤ ꯑꯁ ꯐꯔꯦꯁꯦ ꯊꯣꯏꯕꯤꯁꯅꯥ ꯑꯩ ꯒꯥꯔꯤ ꯂꯧꯊꯣꯛꯎꯔꯒꯦ ꯁꯦ ꯅꯪ ꯉꯥꯛꯇ ꯂꯩꯔꯝꯃꯨꯀꯣ ꯑꯩ ꯒꯥꯔꯤ ꯂꯧꯊꯣꯛꯈꯤꯒꯦꯀꯣ ꯂꯥꯛꯑꯣ ꯊꯣꯏꯕꯤꯁꯅꯥ ꯂꯥꯛꯑꯣꯕꯁꯦ ꯅꯪ ꯑꯩꯕꯨ ꯌꯥꯝꯅ ꯆꯤꯡꯅꯕ꯭ꯔꯣ ꯊꯥꯗꯣꯛꯑꯣ ꯇꯥꯅꯤꯡꯗꯦ ꯀꯔꯤꯝ ꯈꯟꯒꯅꯨꯁꯦ ꯂꯥꯛꯑꯣꯕ ꯅꯪꯒꯤꯗꯃꯛ ꯑꯩ ꯂꯩꯔꯤꯁꯤꯗꯤ ꯁꯦ ꯂꯥꯛꯑꯣ ꯍꯥꯏꯕ ꯊꯣꯏꯕꯤ ꯑꯁꯤꯗ ꯐꯝꯃꯒ ꯉꯥꯛꯇ ꯋꯥꯔꯤ ꯁꯥꯁꯤ ꯂꯥꯎ ꯊꯣꯏꯕꯤꯁꯅꯥ ꯅꯪ ꯑꯩꯕꯨ ꯑꯍꯜ ꯂꯃꯟꯁꯤꯡꯅ ꯃꯄꯥꯟ ꯆꯠꯇꯨꯅ ꯃꯍꯩ ꯃꯁꯤꯡ ꯇꯝꯍꯜꯂꯒ ꯁꯒꯨꯝꯕ ꯐꯤꯕꯝꯁꯤꯗ ꯂꯨꯍꯣꯡꯂꯨꯔꯕꯗꯤ ꯅꯪ ꯑꯩꯕꯨ ꯃꯤꯅ ꯀꯔꯤ ꯍꯥꯏꯅꯈꯤꯅꯤ ꯑꯗꯨꯅ ꯃꯤꯇꯝꯂꯤꯕ ꯑꯉꯥꯡꯁꯦ ꯃꯥꯡꯍꯟꯈ꯭ꯔꯁꯤ ꯊꯣꯏꯕꯤꯁꯅꯥ ꯁꯍꯦꯟ ꯅꯪ ꯍꯥꯏꯗꯣ ꯀꯩ ꯍꯥꯏꯅꯣ ꯃꯗꯣ ꯑꯩ ꯌꯥꯕꯈꯛ ꯉꯝꯃꯣꯏ ꯄꯤꯕꯨꯛꯅꯨꯡꯗ ꯃꯤ ꯇꯝꯂꯤꯕ ꯏ ꯃꯇꯨꯝ ꯑꯁꯤꯒꯤ ꯃꯔꯥꯜꯕꯨ ꯀꯔꯤꯅꯣ
ꯊꯣꯏꯕꯤꯁꯅꯥ ꯑꯩꯅ ꯅꯪꯕꯨ ꯃꯤꯔꯥꯏꯒꯦ ꯍꯥꯏꯕꯗꯤ ꯅꯠꯇꯦ ꯇꯉꯥꯏ ꯐꯗ꯭ꯔꯕꯗꯤ ꯑꯩꯅ ꯍꯥꯏꯔꯤꯁꯦ ꯅꯪꯁꯨ ꯑꯃꯨꯛꯇꯗꯤ ꯈꯟꯊꯧ ꯀꯩꯗꯧꯔꯒꯦ ꯑꯩꯁꯨ ꯆꯥꯃꯔ ꯈꯜꯂꯕ ꯃꯇꯨꯡꯗ ꯏ ꯃꯇꯨꯝ ꯑꯁꯤꯕꯨ ꯃꯥꯡꯍꯟꯕꯗꯤ ꯁꯨꯡꯉꯝ ꯉꯝꯂꯣꯏ ꯍꯥꯏꯔꯗꯅ ꯊꯣꯏꯕꯤꯁꯅꯥ ꯅꯪ ꯑꯩꯕꯨ ꯃꯤꯌꯥꯝꯁꯤꯅ ꯉꯥꯡꯅꯒꯗꯕꯗꯣ ꯅꯪꯁꯨ ꯑꯃꯨꯛꯇꯗꯤ ꯈꯜꯂꯨ ꯍꯥꯏꯕꯅꯦ ꯅꯪ ꯑꯩꯒꯤ ꯏꯀꯥꯏꯕ ꯈꯥꯡꯅꯅꯕ ꯍꯣꯠꯅꯕꯗ ꯃꯔꯥ ꯂꯩꯖꯗ꯭ꯔꯕ ꯊꯋꯥꯏ ꯑꯁꯤꯗ ꯇꯥꯏꯅꯕꯤꯕꯗꯤ ꯑꯩꯗꯤ ꯉꯝꯂꯣꯏ ꯍꯥꯏꯔꯗꯅ ꯅꯪꯅ ꯍꯧꯖꯤꯛ ꯄꯥꯝꯃꯤꯁꯦ ꯀꯔꯤꯅꯣꯕ ꯑꯩꯕꯨ ꯅꯈꯣꯏ ꯏꯃꯨꯡꯒꯤ ꯃꯧ ꯑꯣꯏꯅ ꯄꯨꯁꯤꯟꯕꯗꯣ ꯑꯩ ꯄꯥꯝꯃꯦ ꯃꯧ ꯑꯣꯏꯅ ꯄꯨꯁꯤꯟꯕ ꯑꯗꯨ ꯅꯊꯧꯅꯥ ꯂꯩꯇꯕ ꯅꯪꯅ ꯅꯊꯧꯅꯥ ꯂꯩꯕ ꯀꯔꯤꯒꯤ ꯁꯥꯔꯤꯅꯣ ꯐꯔꯦ ꯐꯔꯦ ꯑꯗꯨꯗꯤꯅꯦ 이번이 ꯑꯩꯈꯣꯏꯗ ꯆꯠꯂꯁꯤ ꯂꯥꯛꯑꯣ ꯆꯠꯂꯁꯤ ꯂꯥꯛꯑꯣ 다사연 나는 볼세 그다이다노 하 그다이다노바 ꯊꯣꯏꯕꯤꯁꯅꯥ ꯅꯪ ꯑꯩꯅ ꯍꯥꯏꯕꯁꯦ ꯁꯨꯡꯌꯥ ꯌꯥꯔꯔꯣꯏꯗ꯭ꯔꯥ ꯑꯩ ꯃꯗꯨ ꯌꯥꯕ ꯁꯨꯡꯉꯝ ꯉꯝꯂꯣꯏ ꯅꯪ ꯇꯁꯦꯡꯅ ꯌꯥꯔꯔꯣꯏꯗ꯭ꯔꯥ ꯊꯣꯏꯕꯤꯁꯅꯥ ꯑꯩ ꯌꯥꯔꯣꯏ ꯍꯥꯏꯔꯗꯅ ꯑꯣ ꯊꯣꯏꯕꯤꯁꯅꯥ ꯑꯩ ꯅꯪꯕꯨ ꯅꯨꯡꯁꯤꯌꯦ ꯑꯩ ꯅꯪꯕꯨ ꯅꯨꯡꯁꯤꯌꯦ ꯑꯩ ꯅꯪꯕꯨ ꯅꯨꯡꯁꯤꯌꯦ ꯊꯣꯏꯕꯤꯁꯅꯥ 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 ꯃꯐꯝ ꯑꯁꯤꯗ ꯁꯥꯐꯣꯡꯗꯨꯅ ꯂꯥꯛꯈꯤꯕꯅꯤ ꯁꯛꯍꯦꯟꯕꯨ ꯅꯪꯅ ꯑꯩꯒꯤ ꯈꯨꯠꯇ ꯁꯤꯟꯅꯔꯕꯗꯤ ꯑꯩꯒꯤ ꯊꯋꯥꯏ ꯑꯁꯦ ꯂꯥꯏꯔꯝꯂꯦꯟꯗ ꯏꯪꯅ ꯂꯩꯕ ꯐꯪꯖꯒꯅꯤ ꯑꯩꯗꯤ ꯅꯨꯄꯥ ꯊꯣꯛꯇꯦꯅ ꯌꯨꯝꯗꯁꯨ ꯑꯩꯈꯣꯏ ꯃꯥꯅ ꯅꯨꯡꯇꯤꯒꯤ ꯉꯥꯡꯉꯤꯅꯦ ꯑꯩꯗꯤ ꯑꯗꯨ ꯊꯣꯏꯕꯤꯁꯅꯥ ꯑꯩꯈꯣꯏ ꯑꯋꯥꯡ ꯂꯩꯀꯥꯏꯗꯅꯦ ꯅꯥꯇꯦꯀꯅ ꯑꯃ ꯂꯩꯕꯅꯦꯕ ꯃꯉꯣꯟꯗ ꯁꯤꯟꯅꯧꯕ ꯅꯪꯒꯤ ꯊꯕꯛꯇꯣ ꯃꯥꯗꯤ ꯃꯤꯒꯁꯦ ꯍꯦꯛꯇ ꯍꯥꯠꯄꯅꯦꯕ ꯃꯥꯗꯤ ꯌꯥꯝ ꯁꯥꯊꯤꯕꯅꯦꯕ ꯊꯣꯏꯕꯤꯁꯅꯥ ꯃꯉꯣꯟꯗ ꯁꯤꯟꯅꯧꯕ ꯊꯣꯏꯕꯤꯁꯅꯥ ꯌꯥꯔꯦ ꯂꯣꯌꯥ ꯑꯩꯒꯤ ꯏꯇꯦꯡꯗꯤ ꯅꯪ ꯅꯠꯇꯕ ꯇꯥꯏꯕꯪ ꯃꯤꯑꯣꯏ ꯑꯃꯠꯇꯅꯁꯨ ꯃꯇꯦꯡ ꯄꯥꯡꯕ ꯉꯝꯂꯣꯏ ꯅꯪꯗꯤ ꯂꯥꯏꯅꯤ ꯌꯥꯔꯗꯤ ꯅꯪꯅ ꯑꯣꯏꯅ ꯐꯥꯕꯅ ꯀꯩꯗꯧꯒꯦ ꯑꯩꯒꯤ ꯊꯋꯥꯏ ꯑꯁꯤꯗꯤ ꯅꯪꯒꯤ ꯌꯨꯝꯒꯤ ꯄꯨꯈ꯭ꯔꯤ ꯃꯄꯥꯜ ꯑꯁꯤꯗꯒꯤ ꯍꯦꯟꯗꯣꯛꯄ ꯉꯝꯗ꯭ꯔꯦ ꯅꯪꯅ ꯑꯩꯒꯤ ꯏꯊꯧꯗꯥꯡꯁꯦ ꯄꯥꯡꯊꯣꯛꯄꯤꯗ꯭ꯔꯕ ꯅꯪꯒꯤ ꯊꯋꯥꯏ ꯑꯣꯏꯅ ꯑꯩꯅ ꯎꯗꯨꯅ ꯆꯠꯀꯅꯤ ꯑꯗꯨꯗꯗꯤ ꯇꯧꯅ ꯊꯣꯏꯕꯤ ꯑꯩꯅ ꯅꯪꯒꯤ ꯁꯛꯍꯦꯟ ꯍꯥꯏꯕꯗꯣ ꯑꯩ ꯁꯣꯏꯗꯅ ꯄꯨꯔꯛꯑꯒꯦ
ꯑꯩꯒꯤ ꯊꯋꯥꯏ ꯄꯨꯔꯒ ꯆꯠꯀꯦ ꯍꯥꯏꯕꯗꯣ ꯑꯗꯨꯝꯇꯪꯗꯤ ꯈꯟꯕꯤꯒꯅꯨꯀꯣ ꯊꯣꯏꯕꯤꯁꯅꯥ ꯑꯗꯨꯅꯦ ꯅꯪꯅ ꯃꯥꯕꯨ ꯑꯩꯒꯤ ꯈꯨꯠꯇ ꯍꯦꯛ ꯁꯤꯟꯅꯕ ꯅꯨꯃꯤꯠꯇꯨꯗꯒꯤ ꯑꯩ ꯅꯉꯣꯟꯗ ꯑꯃꯨꯛ ꯍꯟꯅ ꯌꯦꯠꯂꯔꯣꯏ ꯀꯔꯤꯒꯨꯝꯕ ꯅꯪꯅ ꯊꯕꯛ ꯑꯁꯤ ꯄꯥꯡꯊꯣꯛꯄꯤꯗ꯭ꯔꯕ ꯅꯪꯒꯤ ꯅꯨꯡꯉꯥꯏꯐꯝꯗꯤꯅꯦ ꯑꯩꯅ ꯀꯩꯗꯧꯅꯨꯡꯗ ꯄꯤꯔꯣꯏ ꯑꯩ ꯅꯪꯒꯤ ꯊꯕꯛ ꯑꯗꯨ ꯄꯥꯡꯊꯣꯛꯑꯒꯦ ꯅꯪ ꯑꯩꯉꯣꯟꯗꯗꯤ ꯌꯦꯜꯂꯛꯀꯅꯨꯀꯣ ꯊꯣꯏꯕꯤꯁꯅꯥ ꯑꯩ ꯆꯠꯂꯒꯦ ꯑꯩ ꯆꯠꯂꯦꯀꯣ ꯑꯩ ꯆꯠꯂꯦ ꯉꯥꯏꯈꯣ ꯍꯥ ꯀꯔꯤꯃꯨꯛ ꯋꯥꯠꯂꯤꯒꯦ ꯍꯧꯖꯤꯛꯄꯣ ꯉꯁꯤ ꯅꯪ ꯑꯩ ꯊꯦꯡꯅꯩ ꯍꯥꯏꯕꯁꯦ ꯀꯅꯥꯝꯇꯗ ꯍꯥꯏꯗꯣꯛꯄ ꯌꯥꯔꯣꯏ ꯃꯗꯨ ꯍꯦꯛ ꯍꯥꯏꯗꯣꯛꯄ ꯇꯥꯔꯕ ꯃꯗꯨꯅ ꯍꯦꯟꯅ ꯅꯪꯒꯤ ꯑꯋꯥꯕ ꯅꯪꯒꯅꯤ ꯑꯩꯕꯣ ꯑꯗꯨꯒꯤꯗꯤꯅꯦ ꯑꯩ ꯀꯅꯥꯝꯇ ꯇꯝꯊꯣꯛꯏ ꯊꯣꯏꯕꯤꯁꯅꯥ ꯐꯔꯦ ꯐꯔꯦ ꯅꯪ ꯆꯠꯆꯔꯣ ꯑꯩꯅ ꯍꯥꯏꯔꯤꯕꯁꯤꯡꯁꯦ ꯅꯪ ꯀꯥꯎꯒꯅꯨꯀꯣ ꯑꯩ ꯀꯥꯎꯔꯣꯏ ꯑꯩ ꯆꯠꯂꯒꯦꯀꯣ ꯑꯩ ꯆꯠꯂꯦ ꯀꯗꯥꯏꯗꯅꯣ ꯃꯁꯤ ꯑꯉꯥꯡꯁꯤꯅ ꯍꯣꯏ ꯏꯕꯨꯡꯉꯣ ꯍꯣꯏ ꯀꯅꯥꯅꯣ ꯕꯥꯕꯨ ꯕꯥꯕꯨ ꯑꯁ꯭ꯋꯥꯏꯁꯤꯗꯅꯦ ꯑꯁ꯭ꯋꯥꯏꯁꯤꯗ ꯀꯩꯗꯧꯔꯒꯦ ꯑꯁ꯭ꯋꯥꯏꯁꯤꯗꯅꯦ ꯕꯥꯕꯨ ꯀꯩꯝ ꯇꯧꯗꯦ ꯕꯥꯕꯨ ꯀꯩꯝ ꯇꯧꯍꯧꯗ꯭ꯔꯗꯤ ꯀꯩꯁꯨ ꯇꯧꯗ꯭ꯔꯦ ꯀꯩꯅꯣ ꯑꯗꯨ ꯅꯪ ꯂꯝꯍꯥꯡꯁꯤꯗ ꯀꯗꯥꯏ ꯆꯠꯂꯨꯔꯤꯃꯣꯕ ꯕꯥꯕꯨ ꯑꯩ ꯇꯨ ꯇꯧꯔꯨꯕꯅꯦꯕ ꯑꯁꯤꯗ ꯕꯥꯕꯨ ꯍꯩ ꯌꯨꯝꯗ ꯂꯦꯛꯇꯤ ꯂꯩꯕꯗꯨꯗ ꯇꯧꯗꯗꯅ ꯂꯝꯍꯥꯡꯁꯤꯗ ꯀꯩꯗꯧ ꯆꯠꯂꯨꯏꯅꯣ ꯕꯥꯕꯨ ꯑꯁ꯭ꯋꯥꯏꯗꯅ ꯍꯛꯆꯤꯛ ꯈꯔ ꯂꯥꯡꯒꯦ ꯇꯧꯕꯅꯦ ꯕꯥꯕꯨ ꯍꯩ ꯅꯪꯒꯤ ꯑꯃꯥꯡꯕꯗꯨ ꯀꯗꯥꯏ ꯂꯩꯍꯧꯏ ꯕꯥꯕꯨ ꯍꯌꯦꯡꯅꯦ ꯑꯃꯥꯡꯕꯗꯨꯗ ꯃꯤꯅ ꯇꯦꯟꯅ ꯀꯥꯞꯇꯅ ꯏꯆꯥꯁꯦ ꯑꯄꯠ ꯑꯁꯣꯏ ꯊꯣꯛꯀꯅꯤ ꯏꯄꯥ ꯀꯣꯛ ꯁꯥꯅꯤꯡꯗꯦ ꯍꯦ ꯂꯥꯎ ꯅꯪ ꯑꯃꯥꯡꯕꯗꯣ ꯏꯄꯥ ꯁꯦꯡꯗꯣꯛꯀꯦ ꯆꯪꯉꯨꯔꯅꯨ ꯍꯥꯏꯕ ꯕꯥꯕꯨ ꯆꯪꯉꯨꯔꯅꯨ ꯍꯥꯏꯕ ꯑꯩꯒꯤ ꯋꯥꯗꯤꯅꯦ ꯑꯁꯤꯗ ꯁꯨꯡꯆꯪ ꯆꯪꯉꯨꯔꯅꯨ ꯑꯩ ꯆꯠꯂꯦ ꯕꯥꯕꯨ ꯀꯔꯤꯅꯣ ꯑꯩ ꯏꯆꯥꯅꯤꯄꯥꯅ ꯍꯥꯏꯔꯤꯁꯤꯕꯣ ꯏꯃꯥ ꯏꯄꯦꯝꯃ ꯃꯃꯥ ꯅꯪꯕꯨ ꯍꯩ ꯆꯥꯔꯤꯗꯨꯕꯨ ꯅꯌꯥ ꯑꯗꯨ ꯀꯨꯝꯗ꯭ꯔꯣ ꯀꯨꯝꯗꯦ ꯀꯨꯝꯃꯨꯅꯨ ꯃꯃꯥ ꯅꯨꯡꯊꯤꯟ ꯇꯥꯂꯛꯇ ꯍꯩ ꯆꯥꯕꯁꯤ ꯃꯤꯠ ꯅꯥ ꯁꯤꯡꯕꯅꯤ ꯁꯤꯡꯉꯦ ꯍꯩ ꯅꯆꯥꯅꯨꯄꯥꯗꯨꯕꯨ ꯃꯥꯏ ꯀꯥ ꯃꯅꯨꯡꯗ ꯑꯗꯨꯝ ꯂꯩꯔꯤꯕ꯭ꯔꯣ ꯂꯩꯍꯧꯕꯅꯦ ꯃꯥꯏ ꯀꯥꯗ ꯂꯩꯍꯧꯕꯅꯦ ꯀꯩꯅꯣ ꯃꯃꯥꯅ ꯍꯟꯇꯛ ꯃꯔꯛ ꯃꯥꯏ ꯀꯥꯗꯒꯤ ꯁꯣꯏꯅ ꯍꯦꯟꯇꯣꯛꯇ꯭ꯔꯤꯕꯁꯤ ꯊꯕꯛ ꯏꯪꯈꯥꯡ ꯈꯔꯗꯁꯨ ꯑꯩꯒꯤ ꯃꯇꯦꯡ ꯄꯥꯡꯕ ꯌꯥꯏꯑꯕ ꯄꯥꯕꯣ ꯍꯩ ꯇꯦꯟꯕ ꯑꯩꯈꯣꯏ ꯂꯣꯌꯥꯕꯣ ꯂꯩꯈꯤꯕ ꯄꯥꯕꯣ ꯅꯪꯕꯨ ꯀꯔꯤ ꯂꯩꯔꯒꯦꯅꯦꯍꯦ ꯄꯥꯕꯣ ꯑꯩꯈꯣই ꯏꯇꯥꯎ ꯂꯣꯌꯥꯕꯣ ꯂꯩꯈꯤꯕ ꯄꯥꯕꯣ ꯏꯇꯥꯎ ꯂꯣꯌꯥ ꯒꯥꯏꯅ ꯇꯦꯟꯕ ꯏꯕꯣ ꯅꯪꯁꯤ ꯑꯩꯒ ꯆꯍꯤ ꯄꯟꯍꯅꯒꯤꯗꯕꯅꯤꯍꯦ ꯅꯍꯥ ꯌꯥꯝ ꯁꯥꯖꯤꯜꯂꯛꯀꯅꯨꯗ ꯑꯩꯈꯣই ꯄꯨꯔꯣꯁꯤꯃ ꯀꯩꯅꯣ ꯍꯥꯏꯁꯤꯕꯣ ꯀꯩꯅꯣ ꯃꯤ ꯄꯥꯕꯨꯡꯅ ꯍꯥꯏꯕꯤꯔꯤꯗꯨꯕꯣ ꯃꯤ ꯅꯨꯄꯤ ꯊꯤ ꯈꯪꯗꯗꯅ ꯂꯩꯔꯤꯕ ꯑꯉꯥꯡꯁꯤꯗ ꯑꯗꯨꯃꯥꯏꯅ ꯉꯥꯡꯕꯤꯅꯣꯕ ꯇꯦꯝꯕꯥ ꯅꯪ ꯁꯥꯎꯅꯨꯀꯣ ꯅꯪ ꯄꯥꯕꯨꯡꯁꯦ ꯑꯆꯨꯝꯕꯁꯦ ꯈꯟꯊꯗꯅꯅꯦ ꯄꯉꯥꯡꯗ ꯉꯥꯡꯕꯅꯤ ꯏꯆꯥꯁꯦ ꯍꯟꯅꯨꯔꯦꯁꯦ ꯏꯃꯥꯁꯨ ꯈꯪꯉꯤꯅꯤꯅꯦꯍꯦ ꯑꯗꯨꯕꯨ ꯏꯆꯥꯅ ꯍꯟꯅꯨꯔꯁꯨ ꯏꯃꯥꯅ ꯅꯣꯡꯃꯇ ꯏꯆा ꯍꯟꯅꯨꯔꯦ ꯍꯥꯏꯈꯤꯕ ꯌꯥꯎꯕ꯭ꯔꯥ ꯌꯥꯎꯕ꯭ꯔꯥꯕ 하이데 이마 아두 이마 딜다갈래디 비에마 뜬 꼴렁 닥칠라가네 이거나 찍네 못하는 거다 하이데네 넘버 아두마이나 하이바 홍너브로 헤이 ngay ngầm tàu nụ nè hey nang se hojik se mi ai chalabani nè masana adum lakchagaro nè ai chang nang I tao do mai ka da lai hobani bungo hay ka hay ma
ꯊꯤꯗ ꯃꯣꯏ ꯄꯥꯕꯨꯡ ꯑꯣꯛꯇꯨꯕꯨ ꯌꯥꯝ ꯈꯣꯡꯍꯧꯕꯅꯤꯗ ꯑꯦ ꯃꯈꯥ ꯇꯥꯕ ꯑꯩ ꯈꯪꯉꯦ ꯑꯩ ꯈꯪꯉꯦ ꯏꯁꯥꯅ ꯈꯪꯉꯦ ꯍꯦ ꯂꯣꯌꯥ ꯇꯥꯏꯇꯥ ꯆꯪꯉꯛꯑꯣ ꯐꯝꯃꯣ ꯑꯁ ꯑꯔꯦꯝ ꯄꯥꯒꯤ ꯅꯣꯏꯗ ꯂꯥꯎꯔꯦ ꯀꯩꯗꯧꯔꯒꯦꯅꯦ ꯍꯥꯏꯁꯤꯕꯨ ꯅꯣꯏ ꯄꯥꯅ ꯃꯔꯣꯟ ꯑꯃ ꯏꯇꯥꯎ ꯑꯃ ꯍꯥꯏꯖꯤꯜꯂꯛꯄꯅꯦ ꯑꯩꯈꯣꯏ ꯃꯥꯍꯣꯏ ꯄꯥꯕꯨꯡꯅ ꯉꯥꯡꯕꯨ ꯀꯩꯒꯤꯅꯣ ꯌꯥꯝ ꯈꯜꯂꯤꯗꯨ ꯀꯩꯒꯤꯅꯣ ꯑꯁ ꯑꯩꯅ ꯑꯣꯏꯔꯤ ꯐꯤꯕꯝꯁꯤꯗꯕꯨ ꯀꯃꯥꯏꯅ ꯈꯜꯂꯣꯏꯗꯣꯏꯅꯣ ꯇꯥꯏꯇꯥ ꯑꯩꯅ ꯍꯥꯏꯔꯤꯁꯤꯅ ꯁꯤꯅꯤ ꯑꯩꯈꯣꯏ ꯃꯥꯍꯣꯏꯅ ꯉꯥꯡꯕꯗꯅꯦ ꯀꯩꯝ ꯈꯟꯖꯜꯂꯨꯅꯣꯕ ꯍꯦ ꯐꯔꯦꯁꯦ ꯑꯗꯣ ꯅꯪ ꯍꯟꯗꯛ ꯃꯔꯛꯁꯦ ꯃꯄꯥꯟ ꯆꯤꯇꯣꯛ ꯊꯣꯛꯇ꯭ꯔꯤꯁꯤ ꯀꯔꯤꯒꯤꯅꯣꯕ ꯑꯁ ꯇꯥꯏꯇꯥ ꯑꯩ ꯍꯟꯗꯛꯁꯤ ꯃꯄꯥꯜ ꯁꯨꯡꯊꯣꯛ ꯊꯣꯛꯅꯤꯡꯗꯦ ꯑꯁ ꯀꯔꯤꯅꯣ ꯍꯥꯏꯁꯤꯕꯣ ꯅꯨꯡꯁꯤꯍꯣꯏ ꯔꯥꯁꯤꯍꯣꯏꯅꯅꯦ ꯇꯞ ꯇꯥꯅ ꯀꯦꯔꯒ ꯍꯟꯗꯥ ꯆꯠꯂꯤ ꯃꯌꯥꯝꯁꯦ ꯑꯩ ꯌꯦꯡꯕ ꯉꯝꯗ꯭ꯔꯦ ꯑꯝꯇ ꯆꯧꯁꯤ ꯂꯥꯛꯑꯣꯕ ꯑꯁ ꯇꯥꯏꯇꯥ ꯅꯣꯡꯃ ꯑꯣꯏꯅ ꯆꯠꯂꯁꯤꯕ ꯑꯁꯦꯡꯕꯅꯤ ꯑꯩ ꯉꯁꯤꯗꯤ ꯆꯠꯅꯤꯡꯗ꯭ꯔꯦꯕ ꯑꯁ ꯅꯪ ꯑꯇꯩ ꯈꯟꯗ꯭ꯔꯁꯨ ꯅꯌꯥꯝꯕ ꯑꯩꯒꯤꯗꯤ ꯈꯜꯂꯨꯍꯦ ꯔꯥꯁꯤꯅꯅꯦ ꯑꯩꯕꯨ ꯆꯦꯞꯇ ꯌꯦꯡꯕꯗꯅꯦ ꯃꯉꯛꯁꯝꯗꯣ ꯇꯦꯛꯀꯗꯧꯔꯦꯕ ꯅꯪ ꯑꯩꯒꯤ ꯈꯜꯂꯒ ꯑꯝꯇ ꯇꯨꯁꯤ ꯀꯩꯗꯧꯔꯒꯦ ꯑꯁ ꯅꯨꯡꯁꯤꯒꯗꯣ ꯀꯌꯥꯝ ꯐꯖꯍꯧꯔꯦ ꯁꯦ ꯇꯥꯏꯇꯥ ꯐꯤꯌꯣ ꯉꯁꯤꯗꯤ ꯆꯠꯂꯔꯣꯏꯁꯦꯕ ꯅꯣꯡꯃ ꯑꯣꯏꯅ ꯆꯠꯂꯁꯦꯕ ꯑꯩ ꯍꯥꯏꯁꯤꯅꯦ ꯅꯌꯥꯝꯕꯒꯤ ꯈꯤꯇꯪ ꯀꯜꯂꯣꯕ ꯁꯦ ꯐꯤꯝ ꯁꯦꯠꯆꯜꯂꯨꯔꯣꯕ ꯁꯦ ꯁꯦꯠꯆꯜꯂꯨꯔꯣꯕ ꯇꯥꯏꯇꯥꯎꯁꯤꯅ ꯃꯔꯣꯜ ꯑꯃꯕ ꯂꯣꯌꯥ ꯅꯪ ꯈꯪꯅꯤꯍꯦ ꯅꯣꯏ ꯅꯨꯡꯁꯤꯗꯣ ꯍꯥꯟꯅꯗꯒꯤ ꯀꯌꯥꯝ ꯐꯖꯒꯦ ꯌꯦꯡꯉꯣ ꯅꯪ ꯑꯃꯨꯛꯀ ꯍꯦꯟꯅ ꯉꯥꯎꯁꯤꯖꯥꯠꯅꯤ ꯂꯥ ꯆꯠꯁꯤ ꯂꯥꯛꯑꯣ ꯆꯠꯁꯤꯕꯣ ꯏꯃꯥ ꯀꯩꯅꯣ ꯇꯧꯔꯤꯁꯤꯅ ꯁꯤꯗꯤ ꯀꯔꯤ ꯌꯣꯡꯅꯣ ꯑꯩ ꯅꯨꯡꯁꯤ ꯀꯗꯥꯏ ꯆꯠꯂꯨꯏꯅꯣ ꯎꯔꯦꯗ ꯇꯧꯔꯤꯕ ꯃꯇꯧꯁꯤꯗꯤ ꯍꯣ ꯇꯥꯃꯣ ꯅꯁꯛꯇꯣ ꯌꯦꯡꯅꯤꯡꯗꯤꯌꯦ ꯑꯁ ꯅꯨꯡꯁꯤ ꯁꯤꯗꯅꯤꯅꯦ ꯑꯩꯅ ꯅꯪꯁꯦ ꯅꯣꯡꯃꯒꯤ ꯁꯨꯝ 이ਵੇਂ 헷갈리지? 석시고 시드니네 따모 아이나수 낭세 농마기네 쏨쏨쏨쏨 누가 좀 해라 이제 ꯑꯩ ꯍꯥꯏꯁꯤꯅꯤ ꯅꯨꯡꯁꯤ ꯅꯪ ꯃꯨꯟꯅ ꯈꯜꯂꯨꯀꯣ ꯅꯣꯏꯒꯤ ꯑꯃ ꯑꯣꯛꯊꯤ ꯁꯦꯡꯕꯗꯣ ꯑꯗ ꯂꯩꯕꯅ ꯐꯕ꯭ꯔꯥ ꯂꯧꯁꯥꯟ ꯆꯥꯕ ꯑꯩꯉꯣꯟꯗ ꯂꯩꯕꯅ ꯐꯕ꯭ꯔꯥ ꯃꯇꯝ ꯂꯩꯔꯤꯉꯩꯁꯤꯗꯅꯦ ꯅꯀꯣꯛꯇꯣ ꯃꯨꯟꯅ ꯈꯟꯖꯧ ꯍꯦ ꯑꯩꯒꯤ ꯑꯣꯏꯅꯗꯤ ꯑꯩꯈꯣꯏ ꯇꯥꯎꯗ ꯂꯩꯕꯅ ꯁꯥꯊꯤꯅ ꯐꯔꯅꯤ ꯈꯜꯂꯤꯀꯣ ꯑꯗꯣ ꯅꯪꯁꯨ ꯈꯟꯕ꯭ꯔꯥ ꯔꯥꯁꯤ ꯑꯩꯃꯨꯛ ꯌꯥꯎꯁꯜꯂꯛꯑꯦꯅꯦ ꯍꯥꯏ ꯑꯄꯪꯕꯤ ꯅꯪ ꯌꯥꯎꯗꯅ ꯑꯩ ꯀꯃꯥꯏ ꯍꯤꯡꯉꯝꯗꯣꯏꯅꯣ ꯍꯣ ꯕꯣꯔꯥꯉꯧ ꯑꯩꯉꯣꯟꯗꯗꯤ ꯌꯥꯝ ꯍꯦꯟꯖꯜꯂꯛꯀꯅꯨꯀꯣ ꯅꯪ ꯔꯥꯁꯤ ꯁꯥꯎꯔꯅꯨ ꯀꯩꯗꯧꯒꯦ ꯑꯩꯅ ꯉꯥꯡꯉꯤ ꯃꯌꯥꯝꯁꯦ ꯅꯪꯕꯨ ꯅꯨꯡꯁꯤꯕꯒꯤ ꯑꯗꯨ ꯉꯥꯡꯕꯅꯤꯅꯦ ꯑꯄꯪꯕꯤ ꯑꯩ ꯁꯦꯝꯕ ꯂꯥꯏꯁꯤꯕꯨ ꯀꯃꯥꯏ ꯇꯧꯖꯥꯅꯣ ꯅꯨꯄꯥꯅꯦꯅ ꯑꯇꯦꯛꯀꯥꯏ ꯃꯥꯟꯕ ꯉꯥꯛꯇ ꯊꯥꯔꯛꯏꯁꯤꯕꯣ 라시 미렘싱시가네 워리 신나가 레벨 렘데 쳤어 ꯆꯠꯁꯦ ꯉꯥꯏꯈꯣ ꯑꯩꯅ ꯅꯪꯕꯨ ꯂꯨꯃꯛꯏꯁꯦ ꯐꯅꯗꯤ ꯀꯨꯏꯔꯦ ꯉꯁꯤꯗꯤ ꯅꯨꯖꯥꯒꯤ ꯌꯥꯋꯥ ꯁꯤꯡꯕꯤꯔꯣ ꯄꯥꯈꯪ ꯑꯣꯏꯕ ꯑꯩꯒꯤ ꯊꯃꯣꯏꯁꯦ 이커우 랑바 아무때디 꼰주 그래도보게 호 탕린 만자 빠무버 나라 거랍 티다 암자 세는 거 더 누가 문나 다오 마뚱 나오네 나 삭생도 아이고 놀라가는 거 아이고 게다 왜 해봐 석다 생지가 ꯆꯠꯂꯦꯀꯣ ꯇꯥꯎ ꯃꯥꯅ ꯍꯥꯏꯔꯝꯃꯤꯁꯤꯅꯗꯤ ꯀꯔꯤꯒꯨꯝꯕ ꯏꯇꯥꯎꯅ ꯅꯨꯡꯁꯤꯁꯦ ꯂꯧꯔꯗꯤ
ꯑꯣꯗꯅꯕ ꯍꯤꯗꯥꯛ ꯈꯔꯗꯤ ꯂꯩꯁꯤꯜꯍꯧꯗꯕ ꯌꯥꯔꯣꯏꯅꯦ. ꯍꯩ ꯇꯨꯃꯤꯟ ꯂꯩꯌꯨ ꯍꯩ. ꯃꯥꯅ ꯉꯥꯡꯉꯤꯕ ꯋꯥꯍꯩꯁꯤꯡꯁꯦ ꯃꯅꯨꯡꯗ ꯆꯦꯜꯂꯤꯕ ꯏꯆꯦꯜꯗꯨꯗꯤ ꯅꯪꯅ ꯈꯪꯉꯣꯏꯅꯦ ꯏꯕꯨꯡꯉꯣ. ꯌꯥꯝꯅ ꯐꯖꯈ꯭ꯔꯕ ꯋꯥꯍꯩꯅꯤꯅꯦ. ꯅꯪꯅ ꯋꯥꯍꯟꯊꯣꯛꯇꯤ ꯈꯪꯗꯅ ꯑꯩꯗꯤ ꯅꯨꯡꯉꯥꯏꯕꯅ ꯂꯣꯏꯔꯦꯍꯦ. ꯆꯠꯁꯤꯂꯣ. ꯑꯩꯗꯤ ꯄꯥꯈꯪ ꯂꯂꯥꯔꯤ ꯅꯨꯡꯁꯤ ꯑꯩꯒꯤ ꯆꯪꯉꯁꯤ ꯂꯥꯛꯑꯣ. ꯊꯃꯣꯏ ꯄꯤꯈ꯭ꯔꯦ ꯅꯨꯡꯁꯤ ꯇꯥꯊꯣꯝꯕ ꯑꯁꯤꯗ ꯂꯩꯔꯦ. ꯑꯩꯒꯤ ꯊꯃꯣꯏ ꯄꯤ. ꯇꯥꯊꯣꯝꯕ. ꯇꯥꯊꯣꯝꯕ. ꯅꯨꯡꯁꯤ ꯐꯝꯃꯨ ꯂꯥꯛꯑꯣ. ꯅꯨꯡꯁꯤ ꯅꯣꯏꯅꯤ ꯌꯥꯝ ꯊꯥꯖꯗꯤꯌꯦ. ꯀꯔꯤ ꯂꯩꯔꯒꯦ ꯅꯣꯏꯅꯤꯕꯣ? ꯂꯥꯛꯑꯣ ꯉꯥꯏꯍꯥꯛ ꯐꯝꯃꯨꯒꯤꯁꯤ ꯂꯥꯛꯑꯣ. ꯌꯥꯔꯅꯤꯗ ꯐꯝꯃꯔꯣꯏꯁꯦ. ꯅꯣꯏꯅꯤꯅ ꯊꯥꯖꯗꯅ ꯂꯥꯛꯏꯁꯤꯕꯨ ꯀꯔꯤ ꯂꯩꯔꯒꯦꯅꯦ? ꯇꯥꯊꯣꯝꯕ ꯍꯟꯗꯛ ꯇꯥꯟꯂꯣꯌꯥꯅ ꯇꯧꯔꯤꯁꯦ ꯑꯩ ꯃꯥꯕꯨ ꯌꯥꯝꯅ ꯋꯥꯔꯧꯋꯦ. ꯍꯥꯏꯔꯤꯁꯤꯕꯨ ꯅꯨꯡꯁꯤ ꯂꯣꯌꯥꯅ ꯀꯩꯗꯧꯔꯒꯦꯅꯦ? ꯇꯥꯊꯣꯝꯕ ꯐꯣꯟ ꯇꯧꯔꯁꯨ ꯄꯥꯏꯈꯠꯇꯦ. ꯈꯪꯗꯦ ꯇꯥꯂꯣꯌꯥꯁꯦ ꯍꯥꯟꯅꯗꯒꯤ ꯄꯣꯡ ꯑꯣꯟꯈ꯭ꯔꯦ. ꯃꯥꯅ ꯑꯩꯒ ꯂꯥꯞꯊꯣꯛꯅꯤꯡꯕ ꯄꯥꯝꯂꯕꯁꯨ ꯑꯩ ꯃꯥꯒꯤ ꯈꯜꯂꯒ ꯌꯥꯔꯣꯏꯗꯕ ꯀꯔꯤꯁꯨ ꯂꯩꯇꯦ. ꯁꯨꯃꯥꯏꯅ ꯃꯔꯤ ꯃꯈꯣꯡꯗ ꯈꯪꯍꯟꯗꯅ ꯃꯥꯅ ꯇꯧꯅꯤꯡꯕꯇ ꯇꯧꯕꯁꯤꯗꯤ ꯑꯩ ꯇꯁꯦꯡꯅ ꯃꯥꯕꯨ ꯋꯥꯔꯧꯋꯦ. ꯉꯥꯏꯈꯣ ꯅꯨꯡꯁꯤ. ꯍꯟꯗꯛꯁꯦ ꯑꯩ ꯊꯕꯛ ꯈꯔ ꯆꯤꯟꯕꯗꯒꯤ ꯃꯥꯒ ꯀꯌꯥ ꯄꯨꯟꯈꯤꯗ꯭ꯔꯦ. ꯃꯣꯏꯗ ꯆꯠꯂꯒꯅꯦ ꯅꯣꯏꯅꯤ ꯎꯅꯅꯕꯅꯦ ꯑꯩ ꯁꯤꯜꯂꯒꯦ. ꯅꯪꯅ ꯂꯣꯌꯥꯕꯨ ꯍꯥꯟꯅ ꯍꯦꯛꯇ ꯂꯥꯟꯅ ꯂꯧꯒꯅꯨ. ꯇꯥꯊꯣꯝꯕꯅꯅꯦ ꯃꯕꯥꯏꯅꯤ ꯎꯅꯅꯕ ꯑꯝꯇ ꯁꯤꯟꯕꯤꯌꯨ. ꯍꯣꯏꯅꯦ ꯑꯗꯨꯕꯨꯗꯤ ꯑꯩꯅ ꯁꯣꯏꯗꯅ ꯁꯤꯜꯂꯅꯤꯅꯦ ꯔꯥꯁꯤ. ꯑꯗꯣ ꯍꯧꯖꯤꯛ ꯃꯇꯝꯁꯦ ꯄ꯭ꯔꯣꯒ꯭ꯔꯥꯝꯗ ꯁꯤꯡꯖꯨ ꯆꯥꯕꯁꯦ ꯆꯠꯅꯗ꯭ꯔꯦ. ꯅꯣꯏ ꯋꯥꯅꯕꯅꯦ. ꯃꯇꯨꯡꯗꯤꯅꯦ ꯁꯤꯡꯖꯨꯒ ꯑꯃꯠꯇ ꯄꯣꯔꯛꯑꯅꯨꯀꯣ. ꯍꯣꯏꯅꯦ ꯃꯊꯪꯗꯗꯤ ꯄꯤꯡꯄꯣꯡ ꯑꯣꯏꯅ ꯆꯥꯔꯁꯦ. ꯑꯗꯣ ꯇꯥꯊꯣꯝꯕ ꯃꯕꯥꯏꯅꯤ ꯎꯅꯅꯕꯗꯣ ꯁꯣꯏꯗꯅ ꯁꯤꯟꯕꯤꯌꯨꯀꯣ. ꯍꯣꯏ ꯌꯥꯏ ꯁꯤꯜꯂꯒꯦ. ꯅꯨꯡꯁꯤ ꯑꯩ ꯂꯣꯌꯥꯒꯤ ꯄꯨꯛꯆꯦꯜ ꯃꯨꯟꯅ ꯈꯪꯉꯤꯗ. ꯃꯥꯅ ꯅꯪꯕꯨꯅꯦ ꯊꯃꯣꯏꯁꯤꯅ ꯅꯨꯡꯁꯤꯖꯕꯅꯦ. ꯑꯩꯅ ꯍꯥꯏꯁꯤꯅꯦ ꯅꯪꯅꯅꯦ ꯃꯥꯕꯨ ꯍꯥꯟꯅ ꯍꯦꯛꯇ ꯂꯥꯟꯅ ꯂꯧꯈꯤꯅꯨ. ꯐꯔꯦ ꯇꯥꯊꯣꯝꯕ ꯑꯗꯨꯗꯤ ꯑꯩꯈꯣꯏ ꯑꯃꯨꯛ ꯊꯣꯛꯈ꯭ꯔꯒꯦ. ꯑꯗꯨꯗꯤ ꯇꯥꯊꯣꯝꯕ ꯑꯩꯈꯣꯏꯃꯨꯛ ꯆꯠꯂꯨꯈꯤꯒꯦꯀꯣ. ꯍꯣꯏ. ꯌꯨꯝ ꯌꯦꯡꯕ ꯂꯥꯛꯂꯝꯃꯤ ꯃꯥꯗꯤ ꯌꯨꯝ ꯌꯦꯡꯕ ꯂꯥꯛꯂꯝꯃꯤ ꯃꯥꯗꯤ. ꯂꯣꯌꯥ ꯅꯪ ꯑꯩꯅ ꯀꯔꯤꯁꯨ ꯇꯥꯗ꯭ꯔꯕ? ꯂꯣꯌꯥ ꯅꯪ ꯊꯣꯛꯂꯛꯑꯔꯣꯏꯗ꯭ꯔꯥ? ꯑꯩ ꯆꯪꯉꯣ ꯍꯥꯏꯕ꯭ꯔꯥ? ꯑꯩ ꯅꯪꯒꯤ ꯅꯅꯥꯛꯇ ꯆꯪꯉꯛꯑꯒꯦ. ꯑꯩ ꯊꯣꯛꯂꯛꯀꯦ. ꯊꯣꯏꯕꯤꯁꯅꯥ. ꯂꯣꯌꯥ ꯑꯩꯅ ꯍꯥꯏꯈꯤꯕ ꯋꯥꯗꯣ ꯅꯪꯅ ꯉꯁꯤ ꯐꯥꯎꯕ ꯄꯥꯡꯊꯣꯛꯇꯅ ꯂꯩꯔꯤꯁꯦ ꯅꯪ ꯑꯩꯒꯤ ꯀꯔꯤꯝꯇ ꯈꯟꯗ꯭ꯔꯦ ꯅꯠꯇ꯭ꯔꯥ? ꯑꯗꯨꯗꯤ ꯑꯩ ꯅꯪꯒꯤ ꯊꯋꯥꯏꯕꯨ ꯄꯨꯗꯨꯅ ꯆꯠꯂꯣ ꯍꯥꯏꯕ꯭ꯔꯥ? ꯊꯣꯏꯕꯤꯁꯅꯥ ꯅꯪ ꯑꯗꯨꯗꯗꯤ ꯍꯥꯏꯕꯤꯔꯣ. ꯑꯩꯅꯦ ꯅꯪꯅ ꯍꯥꯏꯕ ꯊꯕꯛꯇꯣ ꯑꯩ ꯁꯣꯏꯗꯅ ꯄꯥꯡꯊꯣꯛꯀꯦ. ꯑꯩꯅ ꯂꯩꯔꯤꯕ ꯃꯇꯧꯁꯦ ꯅꯪ ꯅꯨꯡꯉꯥꯏꯔꯝꯒꯅꯤ ꯈꯟꯕ꯭ꯔꯥ? ꯅꯪꯅ ꯑꯩꯒꯤ ꯏꯊꯧꯗꯨꯝꯇꯪ ꯄꯥꯡꯊꯣꯛꯄꯤꯗ꯭ꯔꯒꯗꯤ
ꯑꯩꯒꯤ ꯊꯋꯥꯏ ꯑꯁꯦ ꯏꯪꯅ ꯂꯩꯕ ꯉꯝꯂꯔꯣꯏ ꯍꯥꯏꯗꯅ ꯊꯣꯏꯕꯤꯁꯅꯥ ꯅꯪ ꯑꯩꯅ ꯄꯤꯔꯤꯕ ꯊꯧꯗꯥꯡ ꯑꯁꯦ ꯄꯥꯡꯊꯣꯛꯄ ꯉꯝꯂꯔꯣꯏ ꯑꯁꯤꯔ ꯑꯩ ꯉꯝꯒꯅꯤ ꯊꯣꯏꯕꯤꯁꯅꯥ ꯑꯩ ꯁꯣꯏꯗꯅ ꯄꯥꯡꯊꯣꯛꯀꯦ ꯀꯔꯤꯅꯣꯅꯦ ꯑꯩ ꯏꯆꯥ ꯅꯤꯄꯥꯁꯤꯅ ꯑꯥꯗ ꯇꯧꯔꯤ ꯃꯇꯧꯁꯤꯕꯣ ꯍꯟꯗꯛ ꯃꯔꯛꯁꯤ ꯃꯥꯅ ꯑꯍꯤꯡ ꯈꯨꯗꯤꯡꯒꯤ ꯃꯄꯥꯟꯗ ꯍꯦꯛꯇ ꯊꯣꯛꯏꯁꯤ ꯀꯔꯤ ꯍꯩꯁ ꯃꯁꯤꯅ ꯇꯧꯔꯤꯕ ꯃꯑꯣꯡꯁꯤ ꯑꯩ ꯑꯃꯨꯛꯇ ꯌꯦꯡꯗꯕ ꯌꯥꯗꯦ ꯊꯣꯏꯕꯤꯁꯅꯥ ꯑꯩ ꯁꯣꯏꯗꯅ ꯄꯥꯡꯊꯣꯛꯑꯒꯦꯕ ꯊꯣꯏꯕꯤꯁꯅꯥ ꯕꯨꯡꯉꯣ ꯄꯥꯕꯨ ꯍꯣꯏ ꯀꯔꯤꯅꯣ ꯅꯪ ꯇꯧꯁꯤ ꯅꯊꯟꯇ ꯁꯤꯗ ꯃꯔꯨꯝ ꯁꯣꯜꯂꯤꯁꯤ ꯀꯩꯗꯧꯔꯒꯦꯕ ꯄꯥꯕꯨ ꯅꯨꯡꯁꯤꯗꯣ ꯄꯥꯕꯨ ꯑꯩ ꯃꯉꯣꯟꯗ ꯋꯥ ꯑꯃ ꯍꯩ ꯅꯪꯒꯤꯁꯤ ꯅꯨꯡꯁꯤꯒꯤꯕꯨ ꯃꯥꯟꯗꯦ ꯅꯪ ꯗꯔꯛ ꯆꯥꯔꯕ꯭ꯔꯥ ꯃꯁꯤ ꯌꯨ ꯊꯛꯑꯝꯇꯥꯏ ꯃꯅꯝꯗꯤ ꯅꯝꯗꯦ ꯍꯩ ꯅꯨꯡꯁꯤꯒꯤꯗꯃꯛꯇ ꯅꯪꯅ ꯁꯤꯗꯅꯦ ꯃꯨꯔꯨꯝ ꯁꯣꯟ ꯂꯩ ꯏꯄꯥꯅꯦ ꯅꯪ ꯁꯦꯟꯅꯕꯗ ꯑꯍꯤꯡ ꯇꯨꯝꯗ꯭ꯔꯦ ꯀꯔꯤꯅꯣ ꯅꯪꯅ ꯑꯍꯤꯡ ꯆꯦꯃꯥꯡ ꯃꯥꯡꯉꯤꯁꯤꯕꯣ ꯅꯃꯥ ꯑꯩꯈꯣꯏꯅꯁꯤ ꯇꯨꯝꯐꯝ ꯈꯪꯗ꯭ꯔꯕꯅꯤꯅꯦ ꯏꯕꯨꯡꯉꯣ ꯅꯃꯥꯁꯨꯅꯦ ꯇꯦꯟꯕ ꯍꯩꯗꯅꯦ ꯅꯪꯕꯨ ꯍꯪꯕ ꯊꯤꯕ ꯆꯠꯈ꯭ꯔꯤꯕꯅꯤ ꯅꯨꯡꯁꯤꯒꯤꯗꯃꯛ ꯁꯨꯃꯥꯏꯅ ꯇꯧꯕ ꯍꯧꯅꯗꯦ ꯏꯄꯥꯅꯦ ꯍꯥꯏꯖꯠ ꯆꯠꯆꯒꯦ ꯃꯪꯒꯣꯟ ꯀꯥꯔꯁꯨ ꯀꯥꯒꯦ ꯅꯪ ꯑꯍꯤꯡ ꯃꯄꯥꯟ ꯊꯣꯛꯀꯅꯨ 이봐 tumsit 파디 이거 이봐 내 tum닝만네 미체 갑갑갑갑babani 아이고지 tumsit 그래 봐할로네 이거 라라라 라오네 낭보 뭐시 라오네 뭐시디 ꯃꯣꯏ ꯕꯥꯕꯨ ꯍꯟꯗꯛ ꯏꯆꯥꯅ ꯍꯣꯡꯉꯛꯏꯕ ꯃꯇꯧꯁꯦ ꯑꯩ ꯍꯥꯏꯐꯝ ꯑꯃ ꯈꯪꯗ꯭ꯔꯦꯗ ꯑꯗꯨꯅꯤꯅꯦ ꯃꯃꯥ ꯏꯆꯥꯁꯦ ꯍꯥꯟꯅꯗꯒꯤ ꯏꯍꯣꯡ ꯍꯣꯡꯉꯦꯅ ꯈꯜꯂꯤꯕꯅꯤ ꯃꯥꯅ ꯅꯪꯉꯣꯟꯗ ꯀꯔꯤ ꯍꯥꯏꯔꯛꯄ ꯂꯩꯒꯦ ꯑꯩꯉꯣꯟꯗꯗꯤ ꯀꯩꯝꯇ ꯍꯥꯏꯔꯛꯄ ꯂꯩꯇꯤꯌꯦ ꯃꯣꯏ ꯕꯥꯕꯨ ꯑꯗꯨꯗꯤ ꯃꯃꯥ ꯏꯆꯥ ꯅꯤꯄꯥꯁꯤꯕꯨ ꯅꯨꯡꯁꯤꯅꯕ ꯅꯨꯄꯤꯒ ꯀꯥꯏꯅꯔꯕ ꯖꯥꯠꯂꯣ ꯃꯗꯨꯁꯨ ꯈꯟꯅꯕ ꯌꯥꯕ ꯋꯥꯐꯝ ꯑꯃꯅꯤ ꯃꯃꯥ ꯏꯟꯈꯠꯂꯛꯄ ꯃꯇꯝ ꯍꯥꯏꯕꯁꯤꯗꯤ ꯍꯧꯖꯤꯛ ꯃꯈꯣꯏ ꯑꯗꯨꯒꯨꯝꯕ ꯊꯧꯗꯣꯛꯁꯤ ꯌꯥꯝ ꯊꯣꯛꯄ ꯃꯇꯝꯅꯤ ꯃꯣꯏ ꯕꯥꯕꯨ ꯃꯗꯨꯁꯨ ꯆꯨꯝꯃꯝꯕ ꯌꯥꯕ ꯖꯥꯠꯅꯤꯀꯣ ꯃꯥꯒꯤ ꯑꯀꯨꯞꯄꯅꯦ ꯂꯣꯏꯅ ꯈꯪꯒꯗꯕꯗꯤ ꯇꯦꯝꯃ ꯅꯠꯇꯅ ꯂꯩꯇꯦ ꯍꯩꯁ ꯍꯥꯏꯒꯨꯝꯕꯗꯅ ꯃꯃꯥ ꯃꯗꯨꯅ ꯐꯅꯤꯅꯦ ꯇꯦꯝꯕꯗ ꯑꯃꯨꯛꯇ ꯆꯠꯂꯒ ꯍꯪꯕꯤꯔꯨꯒꯦꯔꯥ 하이금들아 마마 마두는 파라니 어이 오직막 잘라가 한거라게 마마 호직네 텐타도를 레베이 맞담나티 샤기 오래베 모모 또세 아이 얌 노아이티 아이 샤가 탁도를 레베이 맞담나티 뭐야? 능 TV등 아이제 지도래 후원방이 내 임들래 허위 나띠 지대 낭복까지 올려와 아이 좀나 좀 방한번에 너 낭나 안 늑도 이제 까이노 해봐 아이 부게더라게 따이더 무식이 본주 낭 빠이크띠 운나지 할수 돌락띠 능시도 많이 홍나 사오르니까 아씨 따이더 아이 호직 깨도도이노 강대 꼭시 얌사이바 나띠
ꯅꯪꯕꯨ ꯀꯩꯗꯧꯔꯒꯦꯕ ꯅꯌꯥꯝꯕꯗ ꯍꯥꯏꯌꯣꯃꯦ ꯀꯩꯁꯨ ꯇꯧꯗꯦꯗ ꯇꯥꯏꯗꯣ ꯆꯨꯝꯅ ꯁꯨꯝ ꯋꯥꯈꯜ ꯑꯃ ꯈꯟꯖꯜꯂꯨꯕꯅꯤ ꯑꯗꯨꯒꯤꯅꯤ ꯐꯔꯦꯅꯦ ꯅꯪꯒꯤ ꯋꯥꯈꯜꯗꯨꯁꯨ ꯑꯗꯨꯝ ꯈꯜꯂꯨ ꯑꯗꯨ ꯂꯣꯌꯥ ꯅꯪ ꯅꯨꯡꯁꯤꯕꯨꯗꯤꯅꯦ ꯑꯃꯨꯛꯇꯪ ꯃꯨꯟꯅ ꯊꯣꯛꯄꯤꯌꯨ ꯅꯠꯇ꯭ꯔꯗꯤꯅꯦ ꯃꯥꯅ ꯅꯪꯕꯨ ꯁꯣꯏꯗꯅ ꯂꯥꯟꯅ ꯂꯧꯈ꯭ꯔꯅꯤ ꯑꯩꯅ ꯍꯥꯏꯁꯦ ꯐꯥꯒꯤ ꯅꯠꯇꯦꯀꯣ ꯂꯣꯌꯥ ꯍꯣꯏ ꯇꯥꯏꯇꯥꯎ ꯅꯨꯡꯁꯤꯕꯨꯗꯤ ꯑꯩ ꯁꯣꯏꯗꯅ ꯎꯅꯔꯒꯦꯅꯦ ꯑꯗꯨꯅꯤ ꯆꯝꯖꯈ꯭ꯔꯕꯤ ꯅꯨꯄꯤ ꯃꯆꯥꯗꯣ ꯃꯊꯃꯣꯏ ꯀꯥꯅꯤ ꯃꯥꯎꯅꯗꯦ ꯂꯥꯎ ꯂꯥꯎ ꯀꯥꯟꯅꯗꯕꯗꯅꯦ ꯋꯥꯈꯜ ꯌꯥꯝ ꯈꯟꯖꯤꯜꯂꯒꯅꯦ ꯉꯥꯎꯔ ꯆꯠꯈꯤꯅꯤ ꯍꯥꯏꯕ ꯂꯥꯎꯁꯦ ꯅꯌꯥꯝꯕꯒꯅꯦ ꯋꯥꯈꯜꯗꯣ ꯐ꯭ꯔꯦꯁ ꯑꯣꯏꯅꯅꯕ ꯑꯁꯥꯕ ꯋꯥꯀꯪ ꯆꯧꯁꯨ ꯂꯥꯎꯕ ꯀꯗꯥꯏꯗꯅꯣ ꯂꯥꯎꯁꯦ ꯂꯥꯎꯁꯦ ꯑꯁ ꯇꯥꯏꯇꯥꯎ ꯅꯪꯁꯤꯗꯤꯕ ꯅꯨꯡꯁꯤ ꯅꯪꯅ ꯑꯩꯁꯤ ꯌꯥꯝ ꯁꯥꯎꯔꯦꯅꯦ ꯀꯩꯒꯤꯅꯣꯕ ꯑꯗꯨꯕꯨ ꯇꯥꯂꯣꯌꯥ ꯍꯟꯗꯛ ꯅꯪꯒꯤ ꯋꯥꯈꯜꯁꯦ ꯑꯩꯅ ꯈꯪꯉꯣꯏꯅ ꯈꯟꯕ꯭ꯔꯣ ꯅꯨꯡꯁꯤ ꯅꯪꯅ ꯈꯜꯂꯤꯗꯨ ꯌꯥꯝ ꯂꯥꯜꯂꯦ 이반이기 ꯅꯨꯡꯁꯤꯕꯗꯗꯤꯅꯦ ꯑꯩꯒꯤ ꯊꯃꯣꯏꯁꯤꯗꯗꯤ ꯑꯍꯣꯡꯕ ꯀꯩꯝ ꯂꯩꯇꯦ ꯑꯗꯨꯅꯔꯥ ꯑꯩꯅ ꯐꯣꯟ ꯀꯌꯥꯔꯛ ꯇꯧꯔꯁꯨ ꯅꯪꯅ ꯄꯥꯏꯈꯠꯂꯛꯈꯤꯗꯕ ꯃꯌꯥꯝꯗꯣ ꯎꯅꯁꯦ ꯍꯥꯏꯈꯤꯕ ꯀꯌꯥꯗꯁꯨ ꯅꯪꯅ ꯊꯣꯛꯄꯤꯔꯛꯈꯤꯕ꯭ꯔꯣ ꯆꯨꯝꯃꯤ ꯅꯨꯡꯁꯤ ꯑꯩ ꯍꯟꯗꯛꯁꯤ ꯐꯣꯟ ꯄꯥꯏꯕꯗꯤ ꯂꯥꯏꯗꯅ ꯆꯥꯛ ꯆꯥꯅꯤ ꯍꯥꯏꯕꯐꯥꯎ ꯀꯥꯎꯔꯕꯅꯤ ꯑꯩ ꯏꯁꯥꯁꯤ ꯀꯩꯅꯣꯝ ꯇꯧꯋꯦ ꯍꯥꯏꯁꯤꯅꯤ ꯅꯨꯡꯁꯤ ꯅꯪꯒꯤ ꯃꯈꯣꯡ ꯃꯩ ꯁꯝꯅꯕ ꯋꯥ ꯃꯌꯥꯝꯁꯦ ꯑꯩ ꯀꯩꯅꯤ ꯍꯥꯏꯅ ꯈꯜꯂꯣ ꯍꯥꯏꯕꯅꯣ ꯅꯠꯇꯦꯅꯦ ꯅꯪꯅ ꯍꯥꯏꯅꯤꯡꯉꯤꯕ ꯋꯥ ꯃꯌꯥꯝꯗꯣ ꯃꯌꯦꯛ ꯁꯦꯡꯅ ꯍꯥꯏꯌꯣ ꯍꯥꯏꯕꯅꯤꯗꯅ ꯅꯨꯡꯁꯤ ꯑꯩ ꯍꯧꯖꯤꯛꯁꯤ ꯀꯅꯥꯒꯨꯝꯕꯤ ꯑꯃꯅ ꯀꯅꯥꯒꯨꯝꯕꯤ ꯑꯃꯅ ꯀꯩꯗꯧꯔꯕ ꯀꯩꯁꯨ ꯇꯧꯗꯦꯗ ꯇꯥꯂꯣꯌꯥ ꯅꯪꯅ ꯑꯩꯁꯦ ꯋꯥꯈꯜ ꯌꯥꯝꯅ ꯄꯤꯛꯄ ꯃꯤ ꯑꯃꯒꯨꯝ ꯈꯜꯂ ꯃꯥꯜꯂꯦ ꯐꯔꯦ ꯅꯪꯒꯤ ꯑꯁꯦꯡꯕ ꯑꯃ ꯈꯪꯅꯤꯡꯕꯒꯤ ꯑꯩ ꯅꯪꯉꯣꯟ ꯎꯅꯁꯦꯅ ꯍꯥꯏꯒꯤꯕꯅꯦ ꯉꯁꯤꯗꯒꯤꯗꯤ ꯅꯪꯒꯤ ꯋꯥꯈꯜꯗꯣ ꯑꯩꯅ ꯆꯞ ꯆꯥꯅ ꯈꯪꯉꯕꯅꯦ ꯇꯥꯂꯣꯌꯥ ꯄꯨꯛꯅꯤꯡꯗ ꯑꯀꯤꯕ ꯑꯝꯇ ꯌꯥꯎꯗꯅ ꯅꯪꯒꯤ ꯆꯠꯅꯤꯡꯕ ꯂꯝꯕꯤꯗꯨꯗ ꯆꯠꯂꯣ ꯑꯩ ꯅꯪꯉꯣꯟꯗ ꯑꯃꯨꯛ ꯍꯟꯅꯁꯨ ꯌꯦꯠꯂꯔꯣꯏ ꯐꯔꯦ ꯑꯩ ꯆꯠꯂꯨꯈꯤꯒꯦ ꯅꯨꯡꯁꯤ ꯅꯨꯡꯁꯤ ꯐꯔꯦ ꯑꯩꯅ ꯁꯨꯃꯥꯏ ꯁꯨꯝ ꯂꯩꯁꯜꯂꯕꯗꯤ ꯃꯣꯏ ꯃꯌꯥꯝꯅ ꯑꯩꯕꯨ ꯁꯣꯏꯗꯅ ꯂꯥꯟꯅ ꯂꯧꯔꯅꯤ ꯑꯩ ꯃꯥꯒꯤ ꯃꯊꯧꯁꯦ ꯄꯥꯡꯊꯣꯛꯄꯤꯔꯒꯦ ꯅꯨꯡꯁꯤ ꯀꯩꯝꯇ ꯈꯜꯂꯨꯅꯨꯁꯦ ꯅꯨꯄꯥ ꯑꯣꯏꯕ ꯃꯈꯣꯏꯅ ꯃꯤꯔꯥꯏꯕꯤꯔꯒ ꯑꯩꯈꯣꯏꯅꯅꯦ ꯅꯤꯡꯕ ꯀꯥꯏꯅ ꯍꯤꯡꯒꯗꯕ ꯅꯠꯇꯦ ꯑꯩꯈꯣꯏꯒꯤꯗꯃꯛꯇꯁꯨꯅꯦ ꯃꯈꯣꯏꯗꯒꯤ ꯍꯦꯟꯕ ꯑꯃꯅꯦ ꯌꯦꯡ ꯇꯥꯕꯅꯤ ꯑꯍꯦꯟꯕꯗꯤ ꯃꯌꯥꯝ ꯂꯥꯛꯈꯤꯕ ꯌꯥꯏ ꯃꯉꯣꯟꯗ ꯂꯨꯞꯆꯈ꯭ꯔꯕ ꯅꯨꯡꯁꯤꯕꯁꯤꯗꯤ ꯃꯄꯣꯛꯁꯤꯒꯤ ꯀꯅꯥꯅꯁꯨ ꯃꯦꯟꯈꯠꯄ ꯉꯝꯒꯅꯤ ꯍꯥꯏꯕ ꯑꯩ ꯊꯥꯖꯗ꯭ꯔꯦ ꯍꯩꯅꯗꯕꯅ ꯅꯨꯡꯁꯤ ꯍꯟꯇꯛ ꯅꯪꯒꯤ ꯄꯥꯎ ꯑꯃ ꯇꯥꯏꯅꯦ ꯑꯩ ꯀꯌꯥꯝ ꯅꯨꯡꯉꯥꯏꯇꯦ ꯀꯩ ꯄꯥꯎꯅꯣ ꯍꯥꯏꯁꯤꯕꯣ ꯅꯨꯡꯁꯤ ꯂꯣꯌꯥꯅ ꯅꯪꯕꯨ ꯃꯤꯔꯥꯏꯔꯝꯂꯒ ꯑꯇꯣꯞꯄ ꯅꯨꯄꯤ ꯃꯌꯥꯝ ꯀꯣꯏꯔꯤꯁꯦ ꯑꯩ ꯀꯌꯥꯝ ꯅꯨꯡꯉꯥꯏꯇꯦ ꯅꯠꯇ꯭ꯔꯅꯦ ꯏꯇꯥꯎ ꯍꯣꯏꯅꯦ ꯏꯇꯥꯎ ꯇꯥꯖꯣꯒꯦ ꯑꯗꯨꯗ ꯅꯪꯅ ꯋꯥꯕꯤꯌꯣ ꯍꯥꯏꯗꯤꯌꯦ ꯅꯨꯡꯁꯤ ꯑꯝꯇ ꯉꯥꯏꯈꯣꯁꯦ ꯂꯣꯌꯥ ꯀꯥꯏꯅꯔꯒ ꯀꯩꯗꯧꯕꯒꯤ ꯅꯪꯅ ꯅꯤꯡꯕ ꯀꯥꯏꯅ ꯍꯤꯡꯗꯣꯏꯅꯣ ꯅꯨꯄꯥꯕꯨ ꯃꯥ ꯃꯊꯟꯇꯔꯣ ꯑꯩꯁꯨ ꯂꯩꯔꯤꯁꯤꯗꯤ ꯌꯨ ꯃꯥꯗꯤꯅ ꯑꯎꯕ ꯅꯨꯄꯤꯁꯦ
ꯂꯣꯏꯅ ꯀꯣꯏꯔꯦꯅꯅꯦ ꯃꯤꯅ ꯋꯥ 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 ꯂꯥꯎꯅꯔꯦꯍꯦ ꯇꯥꯖꯒꯦ ꯋꯥꯆꯣ ꯌꯥꯝ ꯉꯥꯡꯒꯅꯨꯀꯣ ꯑꯩ ꯇꯥꯅꯤꯡꯗꯦ ꯍꯥꯏꯁꯤꯅꯤ ꯐꯔꯦꯁꯦ ꯅꯨꯡꯁꯤ ꯍꯧꯈ꯭ꯔꯗꯤ ꯍꯧꯈ꯭ꯔꯁꯅꯨ ꯍꯧꯖꯤꯛꯇꯤ ꯅꯪꯒꯤꯗꯃꯛ ꯑꯩꯅ ꯂꯦꯞꯄꯤ ꯍꯥꯏꯁꯤꯅꯤ ꯑꯋꯥꯕ ꯋꯥꯈꯜ ꯂꯣꯏꯅ ꯊꯥꯗꯣꯛꯑꯣ ꯅꯨꯡꯉꯥꯏꯅ ꯍꯤꯡꯁꯤꯀꯩꯗꯧꯔꯒꯦ ꯅꯨꯡꯁꯤ ꯇꯥꯖꯒꯦ ꯅꯪꯒꯤꯁꯦ ꯑꯩꯈꯣꯏꯁꯦ ꯅꯨꯄꯤꯅ ꯅꯨꯡꯁꯤꯇ꯭ꯔꯤꯔꯣ ꯅꯨꯡꯁꯤ ꯑꯩꯕꯨ ꯅꯪꯉꯣꯟꯗ ꯀꯔꯤ ꯂꯥꯟꯈ꯭ꯔꯒꯦꯅꯦ ꯔꯥꯁꯤ ꯆꯠꯁꯤꯜꯂꯛꯑꯣ ꯉꯥꯏꯈꯣ ꯃꯤ ꯅꯨꯡꯁꯤ ꯑꯩꯕꯨ ꯅꯪꯉꯣꯟꯗ ꯀꯔꯤ ꯂꯥꯟꯈ꯭ꯔꯒꯦꯕ ꯑꯩꯅ ꯂꯥꯟꯈꯤꯕ ꯌꯥꯎꯔꯁꯨꯅꯦ ꯅꯈꯨꯠ ꯄꯦꯟꯅ ꯋꯥꯔꯛꯄꯤꯌꯣ ꯍꯦ ꯅꯨꯡꯁꯤ ꯑꯁ ꯆꯠꯁꯤꯜꯂꯛꯑꯣ 이따 아시는 피지에 와도 말아미에 ꯍꯣꯏ ꯑꯁꯤ ꯅꯨꯄꯤꯁꯦ ꯌꯦꯡꯉꯣ ꯃꯥꯅ ꯑꯃꯨꯟꯅ ꯀꯣꯏꯒꯦ ꯍꯥꯏꯔꯣꯏꯗꯕꯅꯦ ꯆꯠꯁꯤꯜꯂꯛꯑꯣ 이봉아, 이자부 그대로게, 하. 이마, ꯑꯩ ꯀꯩꯁꯨ ꯇꯧꯗꯤꯌꯦ. ꯅꯪ 이마ꯗ 미남거노. 이자나 한다 홍아 이번 모ong matawse. 이마 hoy ꯈꯪꯉꯝꯃꯣꯏ ꯈꯟꯕ꯭ꯔꯣ? ꯅꯪꯒꯤ ꯅꯨꯡꯉꯥꯏꯇꯕ ꯀꯔꯤ ꯂꯩꯒꯦ ꯍꯥꯏꯗꯣ 이마ꯒ ꯄꯥꯕꯨꯡꯒꯗ ꯑꯃꯨꯛꯇ ꯍꯥꯏꯌꯣꯕ. 이마, ꯍꯧꯖꯤꯛꯇꯤ 이마 ꯄꯥꯕꯨꯡ ꯑꯅꯤꯁꯨ ꯑꯍꯟ ꯃꯇꯝ ꯍꯥꯏꯕꯗꯨ ꯑꯣꯏꯁꯜꯂꯛꯑꯕꯅꯤ나 ꯑꯗꯨꯅ ꯅꯁꯥꯒꯤ ꯇꯨꯡꯒꯤ ꯄꯨꯟꯁꯤꯗ ꯆꯥꯎꯊꯣꯛꯆꯅꯕ ꯂꯝꯕꯤ ꯑꯃ ꯌꯦꯡꯍꯧꯒꯦ ꯈꯜꯂꯦ 이마. ꯑꯗꯨꯒꯤꯔ ꯅꯪꯅ ꯅꯍꯥꯟ ꯃꯈꯩ ꯅꯨꯡꯁꯨꯛ ꯅꯨꯡꯖꯥꯅꯗꯅ ꯂꯩꯔꯤꯁꯦ? ꯍꯣꯏ 이마. ꯅꯪꯒꯤ ꯑꯅꯤꯡꯕ ꯑꯄꯥꯝꯕꯗꯣ 이마 ꯄꯥꯕꯨꯡ ꯍꯣꯏꯅ ꯁꯧꯒꯠꯂꯣꯏꯗꯕ ꯂꯩꯇꯦ. ꯍꯦ, ꯃꯇꯥꯡ ꯆꯥꯔꯤꯉꯩꯗꯅꯦ ꯇꯨꯡꯒꯤ ꯂꯝꯕꯤ ꯍꯥꯏꯕꯁꯤꯗꯤꯅꯦ ꯌꯦꯡꯍꯧꯒꯗꯕꯅꯤ. 이마ꯅ ꯍꯥꯏꯔꯤꯁꯤꯅꯤ. ꯅꯪꯒꯤ ꯑꯅꯤꯡꯕ ꯑꯄꯥꯝꯕꯗꯣ ꯑꯗꯨꯝ ꯇꯧ. 이마 ꯄꯥꯕꯨꯡꯅ ꯑꯌꯥꯕ ꯄꯤꯔꯤꯁꯤꯗꯤ. 이자ꯁꯤꯗꯤ ꯑꯗꯨꯒꯤꯗꯃꯛꯇ ꯑꯗꯨꯃꯥꯏꯅ ꯂꯩꯒꯗꯧꯕ ꯅꯠꯇꯤꯌꯦ. ꯐꯔꯦ 이마. ꯑꯩ ꯍꯌꯦꯡꯁꯦ ꯆꯠꯂꯨꯔꯒꯦꯀꯣ 이마. ꯍꯣꯏ ꯍꯣꯏ. ꯍꯟꯗꯛꯁꯦ ꯕꯤꯠꯀ ꯑꯃ ꯂꯩꯇꯦꯔ ꯂꯣꯌꯥ ꯅꯠꯇ꯭ꯔꯅꯦ ꯀꯥꯏ ꯆꯠꯇꯣꯏꯖꯥꯠꯅꯣ ꯍꯦ ꯂꯣꯌꯥ ꯇꯥꯏꯇꯥꯎ ꯀꯥꯏꯗꯅꯣ ꯅꯪꯅ ꯉꯇꯥꯏ ꯀꯥꯊꯨꯔꯛꯏꯁꯤꯅ ꯅꯠꯇꯦ ꯀꯥꯏ ꯆꯠꯀꯦ ꯍꯥꯏꯅꯣꯕ ꯇꯥꯏꯇꯥꯎ ꯑꯩ ꯍꯟꯗꯛꯁꯤ ꯏꯝꯐꯥꯜ ꯂꯣꯝꯗ ꯊꯕꯛ ꯈꯔ ꯆꯠꯇ ꯌꯥꯗ꯭ꯔꯦ ꯀꯩ ꯊꯕꯛꯅꯣ ꯑꯩꯒ ꯆꯠꯂꯁꯨ ꯌꯥꯏ ꯍꯥꯏꯌꯨꯅꯦ ꯉꯁꯤꯒꯤꯗꯤ ꯑꯩ ꯑꯗꯨꯝ ꯆꯠꯂꯒꯦ ꯅꯣꯡꯃ ꯆꯠꯃꯤꯟꯅꯔꯁꯤ ꯇꯥꯏꯇꯥꯎ ꯍꯣꯏꯅꯦ ꯐꯔꯦꯅꯦ ꯑꯗꯣ ꯂꯩꯌꯥ ꯑꯩꯗꯤ ꯅꯨꯡꯁꯤꯒꯤ ꯃꯇꯧꯗꯣ ꯌꯥꯝ ꯅꯨꯡꯉꯥꯏꯇꯦꯀꯣ ꯇꯦ ꯅꯪꯅ ꯅꯨꯡꯁꯤꯕꯨ ꯃꯤꯔꯥꯏꯔꯤꯁꯤ ꯀꯔꯤꯒꯤꯅꯣꯕ ꯑꯁ ꯇꯥꯏꯇꯥꯎ ꯑꯩꯗꯤ ꯅꯨꯡꯁꯤꯕꯨ ꯃꯤꯔꯥꯏꯕ ꯀꯩꯝ ꯂꯩꯇꯦ ꯑꯦ ꯅꯪꯅ ꯍꯟꯗꯛ ꯇꯧꯔꯤꯕ ꯃꯑꯣꯡꯁꯦ ꯀꯅꯥꯅ ꯅꯨꯡꯉꯥꯏꯗꯣꯏꯅꯣ ꯅꯨꯡꯁꯤꯗꯤ ꯂꯥꯏꯗꯅ ꯑꯩꯕꯨ ꯁꯥꯎꯅꯤꯡ ꯂꯩꯔꯤꯅꯤ ꯅꯪꯅ ꯅꯨꯡꯁꯤ ꯀꯥꯏꯅꯕꯗ ꯑꯩꯒꯤ ꯔꯥꯁꯤꯁꯨ ꯌꯥꯎꯔꯦꯗꯅ ꯋꯥꯔꯧꯅꯨ ꯇꯥꯏꯇꯥꯎ ꯑꯩꯁꯨ ꯂꯣꯏ ꯈꯪꯉꯦ ꯑꯗꯨꯕꯨ ꯍꯧꯖꯤꯛꯃꯛꯇꯤ ꯅꯣꯏ ꯃꯌꯥꯝꯕꯨ ꯑꯩꯅ ꯊꯦꯝꯕꯗꯤ ꯉꯝꯃꯣꯏꯗꯧꯔꯤ ꯇꯥꯏꯇꯥꯎ ꯅꯅꯥꯎꯒꯤ ꯁꯦꯡꯂꯕ ꯊꯃꯣꯏꯁꯦ ꯅꯣꯏ ꯃꯌꯥꯝꯗ ꯅꯣꯡꯃꯗꯤ ꯁꯣꯏꯗꯅ ꯈꯪꯍꯟꯒꯅꯤ ꯑꯩ ꯂꯥꯟꯗꯕꯅꯤꯀꯣ ꯐꯔꯦ ꯑꯩ ꯑꯃꯨꯛ ꯆꯠꯂꯒꯦ ꯍꯩ ꯅꯦꯝꯕ ꯄꯥꯛꯀꯤꯡꯕꯨꯛ ꯊꯤꯟꯒꯦ ꯂꯥꯎ ꯅꯨꯡꯁꯤ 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 ꯀꯩ ꯂꯩꯔꯒꯦ ꯅꯨꯡꯁꯤ ꯀꯩꯅꯣ ꯅꯪ ꯈꯜꯂꯤꯁꯤꯕꯣ ꯐꯥꯒꯤꯗꯒꯤꯅꯦ 이바니시 ꯀꯥꯏꯅꯈꯤꯗ꯭ꯔꯥꯅ ꯑꯩꯗꯤ ꯄꯥꯈꯠꯂꯦ ꯇꯥꯂꯣꯌꯥ ꯅꯪꯅ ꯑꯍꯦꯟꯕ ꯑꯃ ꯌꯦꯡꯈꯤꯕꯗ ꯑꯩ ꯅꯉꯣꯟꯗ ꯀꯩꯝꯇ ꯌꯦꯠꯂꯔꯣꯏꯅ ꯑꯩꯗꯤ ꯍꯥꯟꯅꯁꯨ ꯍꯥꯏꯈ꯭ꯔꯦ ꯅꯨꯡꯁꯤ ꯀꯩꯒꯤꯅꯣ ꯅꯪꯅ ꯑꯩꯕꯨ ꯑꯗꯨꯛ ꯌꯥꯝ ꯂꯥꯟꯅ ꯈꯜꯂꯤꯗꯨꯕꯣ ꯅꯠꯇꯦ ꯅꯪꯅ ꯈꯜꯂꯤꯗꯨꯕꯨ ꯀꯩꯅꯣꯕ ꯅꯨꯡꯁꯤ ꯑꯩꯁꯦ ꯅꯪꯒꯤ ꯃꯇꯝ ꯑꯃꯒꯤ ꯇꯥꯂꯣꯌꯥꯗꯨꯅꯤ ꯑꯩ ꯅꯪꯕꯨ ꯅꯨꯡꯁꯤꯌꯦ ꯅꯨꯡꯁꯤ ꯌꯥꯔꯦ ꯑꯩꯅ ꯋꯥꯕꯗꯅꯦ ꯅꯪꯒꯤ ꯁꯔꯨꯛ ꯌꯥꯎꯗꯦ
ꯅꯨꯡꯁꯤꯕꯕꯨ ꯁꯥꯟꯅꯄꯣꯠꯀꯨꯝꯅ ꯈꯟꯕ ꯍꯥꯏꯕꯁꯦ ꯃꯤꯠ ꯌꯥꯝꯕ ꯅꯈꯣꯏꯒꯤꯗꯤ ꯍꯧꯅꯁꯥꯅꯤ. ꯅꯨꯡꯁꯤ ꯑꯩꯁꯦ ꯅꯪꯉꯣꯟꯗ ꯀꯌꯥꯃꯨꯛ ꯌꯥꯝ ꯂꯥꯟꯈ꯭ꯔꯒꯦ? ꯑꯩꯅ ꯍꯥꯏꯔꯤꯁꯤꯅꯤ ꯅꯨꯡꯁꯤ, ꯅꯪꯅ ꯈꯜꯂꯤꯗꯣ ꯑꯔꯥꯟꯕ ꯉꯥꯛꯇꯅꯤ ꯅꯨꯡꯁꯤ. ꯌꯥꯔꯦ, ꯆꯤꯝꯕꯥꯜꯗꯅ ꯑꯃ ꯊꯃꯣꯏꯗꯅ ꯑꯃ, ꯍꯨꯔꯥꯟꯕ ꯅꯀꯣꯛꯇ ꯅꯥꯄꯤ ꯄꯛꯑꯦ. ꯅꯨꯡꯁꯤ, ꯅꯨꯡꯁꯤ, ꯊꯣꯏꯕꯤꯁꯅꯥ, ꯊꯣꯏꯕꯤꯁꯅꯥ. ꯑꯩ ꯁꯤꯗ ꯂꯩꯔꯦ. ꯅꯪꯕꯨ ꯌꯥꯝꯅ ꯋꯥꯔꯕ꯭ꯔꯅꯦ ꯂꯣꯌꯥ? ꯊꯣꯏꯕꯤꯁꯅꯥ, ꯑꯩ ꯀꯩꯝ ꯋꯥꯗꯦ. ꯑꯗꯨꯕꯨ ꯁꯍꯦꯟꯒꯤ ꯏꯃꯨꯡꯗꯣ ꯍꯧꯖꯤꯛꯇꯤ ꯀꯥꯡꯈꯣꯡ ꯆꯥꯏꯔꯦ. ꯑꯃꯒ ꯑꯃꯒ ꯀꯅꯥꯝꯇ ꯅꯨꯡꯁꯤꯅꯗ꯭ꯔꯦ. ꯃꯁꯤꯗ ꯅꯪꯒꯤ ꯑꯄꯦꯟꯕ ꯍꯥꯏꯕꯗꯣ ꯑꯣꯏꯕꯤꯔꯣꯕ ꯊꯣꯏꯕꯤꯁꯅꯥ. ꯂꯣꯌꯥ, ꯑꯩꯕꯨ ꯅꯪꯉꯣꯟꯗ ꯍꯟꯖꯤꯟ ꯍꯟꯖꯤꯟ ꯀꯌꯥꯔꯛ ꯍꯟꯅ ꯍꯥꯏꯌꯣ ꯍꯥꯏꯕꯅꯣ? ꯁꯛꯍꯦꯟꯕꯨ ꯑꯩꯒꯤ ꯈꯨꯠꯇ ꯁꯤꯟꯅꯗ꯭ꯔꯕꯗꯤ ꯀꯔꯤꯒꯨꯝꯕ ꯄꯣꯠꯁꯛ ꯑꯃꯠꯇꯅ ꯃꯥꯒꯤ ꯃꯍꯨꯠ ꯁꯤꯟꯕ ꯌꯥꯔꯣꯏ. ꯊꯣꯏꯕꯤꯁꯅꯥ, ꯊꯣꯏꯕꯤꯁꯅꯥ. ꯂꯣꯌꯥ, ꯑꯩ ꯁꯤꯗ ꯂꯩꯔꯦ. ꯀꯔꯤ? ꯊꯣꯏꯕꯤꯁꯅꯥ, ꯍꯣꯏ. ꯃꯤꯡꯒꯧꯁꯤ ꯇꯥꯕꯗ ꯅꯪ ꯀꯔꯤ ꯐꯥꯎꯏ? ꯊꯣꯏꯕꯤꯁꯅꯥ, ꯉꯁꯤꯗꯤ ꯅꯪꯅ ꯇꯣꯏꯅ ꯍꯥꯏꯕ ꯁꯛꯍꯦꯟ ꯍꯥꯏꯕꯗꯣ ꯅꯪꯒꯤ ꯅꯅꯥꯛꯇ ꯄꯨꯔꯛꯑꯕꯅꯦ. ꯍꯣꯏ, ꯀꯩꯅꯣ ꯅꯪ ꯇꯧꯏꯁꯦ? ꯍꯣꯏ, ꯅꯪ ꯍꯥꯏꯁꯤ ꯀꯩꯅꯣ? ꯅꯪ ꯀꯅꯥꯅꯣ? ꯍꯣꯏ, ꯇꯨꯃꯤꯟ ꯂꯩꯌꯨ. ꯂꯣꯌꯥ, ꯃꯥꯒꯤ ꯃꯤꯠꯇ ꯑꯩꯁꯦ ꯎꯍꯜꯂꯒꯦꯀꯣ. ꯍꯣꯏ. ꯁꯛꯍꯦꯟ, ꯍꯣꯏ. ꯁꯛꯍꯦꯟ. ꯊꯣꯏꯕꯤꯁꯅꯥ, ꯑꯩ ꯅꯪꯕꯨ ꯂꯧꯕ ꯂꯥꯛꯂꯕꯅꯦ. ꯑꯩ ꯅꯪ ꯌꯥꯎꯗ꯭ꯔꯗꯤ ꯆꯠꯄ ꯉꯝꯗ꯭ꯔꯦ. ꯑꯩꯕꯨ ꯂꯧꯕ ꯂꯥꯛꯏꯕ? ꯍꯩ, ꯀꯩꯅꯣ ꯅꯪꯅ ꯍꯥꯏꯗꯣ? ꯍꯥ? ꯂꯥꯛꯑꯣ, 이반이 पुन्हा चतखरसे लाओ. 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 थोबिसना, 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 थोबिसना. Sakhen. Nang aibu nungsi haidayne. Ai ngasisu nang bu ngarini. Ibani ne. Punya चतखरसे. Ai gamoy. Ai gamoy. Ibani punya चतखरसे. Ai gamoy. Lao. Ai gamoy. Ai gamoy. Hey, थोबिसना, थोबिसना. थोबिसना. हौजिक्ति अखुपेना माबुसु वरकबिरे. मागी मथ्वाइददि खाकपियो. नुक्सिरबा मागी इमा पाबुंग. मागी नुपी अंगांगसिंगना कप्पदो अई येंगबु पामदिये थोबिसना. से थोबिसना मागी मथ्वाइददि खाकपियो थोबिसना. लोया नंगना फन्याम हायरबसु अई मधुमदि याबा ngamlaroi. थोबिसना अई मागी मथ्वाइसे पुद्रबदिने लाइरेबाक यौबा ngamloidoriye. थोबिसना. थोबिसना. लोया ngasidagidi wana lelakiba aigi thawaise nangi thausaltagi asi leiba haibado ime yoba ngamseragani ai pele loya ai nangi tawima khakawroye mihan pase nangnani hairakani haiba ai khange matamduda miyoi ahumda ai buhanduna nang lande haibase
ꯑꯩꯅ ꯁꯣꯏꯗꯅ ꯈꯪꯍꯟꯒꯅꯤꯌꯦ ꯇꯧꯕꯗꯕꯨ ꯅꯨꯃꯤꯠ ꯑꯗꯨꯗꯤ ꯊꯥꯁꯤꯒꯤ ꯅꯨꯃꯤꯠ ꯑꯣꯏꯒꯗꯕꯅꯤ ꯊꯣꯏꯕꯤꯁꯅꯥ ꯍꯥꯏꯔꯤꯕ ꯅꯨꯃꯤꯠ ꯑꯗꯨꯗ ꯃꯐꯝ ꯑꯁꯤꯗ ꯑꯩꯒꯤ ꯊꯋꯥꯏꯁꯦ ꯏꯪꯅ ꯆꯤꯛꯅ ꯂꯩꯈꯤꯅꯕ ꯍꯩ ꯂꯩ ꯎꯆꯥꯟ ꯃꯩꯔꯥ ꯈꯔꯇꯪꯗꯤ ꯅꯪꯅ ꯀꯠꯄꯤꯔꯛꯎꯀꯣ ꯂꯣꯌꯥ ꯅꯨꯃꯤꯠꯇꯨꯗ ꯅꯪꯅ ꯑꯩ ꯎꯕꯒꯤꯁꯨ ꯑꯔꯣꯏꯕ ꯅꯨꯃꯤꯠ ꯑꯣꯏꯔꯕꯅꯤ ꯊꯣꯏꯕꯤꯁꯅꯥ ꯊꯣꯏꯕꯤꯁꯅꯥ ꯂꯣꯌꯥ ꯋꯥꯔꯤꯁꯤꯗ ꯅꯪꯒꯤ ꯅꯔꯥꯜ ꯀꯔꯤꯃꯠꯇ ꯂꯩꯇꯦ ꯍꯥꯏꯕꯁꯦ ꯑꯩꯁꯨ ꯈꯪꯉꯤ ꯑꯗꯨꯕꯨ ꯑꯁꯤꯕ ꯑꯃꯒꯤ ꯊꯋꯥꯏꯅ ꯂꯥꯛꯇꯨꯅ ꯃꯤ ꯍꯥꯠꯂꯦ ꯍꯥꯏꯕꯁꯤꯗꯤ ꯈꯨꯗꯝ ꯑꯣꯏꯕ ꯌꯥꯕ ꯋꯥꯐꯝ ꯅꯠꯇꯦ ꯁꯥꯔ ꯅꯨꯄꯤ ꯑꯣꯏꯕꯤ ꯑꯃꯒꯤ ꯑꯗꯨꯛ ꯋꯥꯔꯕ ꯇꯥꯟꯐꯝ ꯑꯗꯨꯗ ꯃꯤꯑꯣꯏꯕꯒꯤ ꯃꯤꯅꯨꯡꯁꯤ ꯃꯆꯦꯠ ꯑꯃꯐꯥꯎ ꯆꯦꯟꯗ꯭ꯔꯕ ꯑꯩꯒꯤ ꯏꯄꯨꯔꯣꯏꯕꯗꯣ ꯑꯩ ꯃꯥꯒꯤꯗꯃꯛꯇ ꯑꯃꯨꯛ ꯍꯟꯅ ꯇꯦꯡꯊꯔꯔꯣꯏ ꯁꯥꯔ ꯃꯍꯥꯛꯁꯤꯗꯤ ꯃꯤ ꯍꯥꯠꯄ ꯅꯠꯇꯦ ꯑꯔꯥꯟꯕ ꯃꯤꯕꯨ ꯆꯩꯔꯥꯛ ꯄꯤꯅꯕ ꯃꯄꯨ ꯃꯥꯅ ꯊꯥꯔꯛꯄ ꯁꯦꯡꯂꯕ ꯃꯄꯨꯒꯤ ꯃꯅꯥꯏꯅꯦ 이마기 타도이 낭기 이마가 빠봉가디 잉루버기 끓이고 가나가니 시라바수 야또 셋나 시방 없나나와 이마 나마 아이나 이마우들 란키바 그야 야올바수 낭내 이마부 아묵다디 ꯉꯥꯛꯄꯤꯌꯨꯀꯣ 이마 ꯀꯔꯤꯅꯣ ꯍꯥꯏꯕꯤꯔꯤꯕ ꯃꯌꯥꯝꯗꯨꯕꯣ ꯑꯩꯗꯤ ꯏꯃꯥꯕꯨ ꯀꯔꯤꯝꯇ ꯂꯥꯟꯅ ꯈꯟꯗꯤꯌꯦ ꯑꯗꯨꯕꯨ ꯏꯃꯥ ꯑꯩꯗꯤ 이마기 사가이데 땡크러비니 나자기 아로이바 메컵도수 이마기 사가이데 오이자기 이마기 이마 फरे लोया नंगी वारीदुदी याउखिबा शीख्रब थवाइदुबो मियोय अहुमदो उहनगने हाइबदो नंग मदु उहनबा ngamgudra ꯁꯥꯔ ꯃꯥꯅ ꯍꯥꯏꯔꯝꯕꯒꯤ ꯃꯇꯨꯡ ꯏꯟꯅꯗꯤ ꯑꯩ ꯁꯣꯏꯗꯅ ꯉꯝꯒꯅꯤ ꯊꯥꯖꯩ ꯁꯥꯔ फरेने अदुदी ꯑꯩ ꯑꯃ ꯌꯥꯎꯔꯒꯦ ꯑꯗꯨꯒ ꯑꯇꯣꯞꯄ ꯑꯃꯗꯨꯗꯤ ꯅꯪ ꯀꯅꯥꯅꯣ ꯈꯟꯖꯔꯣ ꯑꯃꯗꯨꯗꯤ ꯁꯥꯔ ꯅꯨꯡꯁꯤ फरे फरे अदुदी लाक्लिब थासीसी यौद्रि फाउबदी नंग अखोई स्टेशनदा मतम खरे लेबा तारे सर फरे माबो मुक्तंग पुरुखिगे इमा होय असि पुरो इमा हाय लोया कदा वाइदनो नंग माबु हे उने याबो मफम दुबो सर अइगा मागे हेक थेंगनखिबा मफम दुदी खजिक्तंग वाली असोमगी खरा सुकपा मफम से असिदने असोमगी यामना सुकपा मफम सिदा होय सर अदुदि लोया नंग मांगथाव नंगने लंबी खंगुनीना नंग हाना मांगथाव अखोई तपने इनरके चलो चलो होय सर चलो ने सर थोइबिसनागा इगा हेक थेंगनखिबा मफम अदो मफम असिने होय अदुदि मादि कदाइदा लै नत्ते नंगबु मा उब्राबा
amta ngaibigo sir. Mana hairamba polamsingse ai amukta kathokige. Pare pare. Kathoro kathoro. Kathoro. Mana ngan haikhiba mayamdo chummi chumde haibase hojik soidan khangani. Thoibisana thasigi numit amada nangna kalo haiba polamsing ado ai ngasidi kalabane. Tang aigi inakta amuktang dilaw ko Thoibisana. Ibema thokta tholene. Nangi uchan mairama namse tabada aigi isada leiramba apha apun pumnama loina kokre. Thoibisana mayamse aigi asengba makhangdana laiba ngatane. Mayam pumnama layoiraba aigi thawai sidi aranba kak ngang phade. Loyadi aigi thawai khardang pangthok chabatane. Sakhengi mathawaidi aina lobane. Aina haise thajaba ngambidabra sir. Ai thajai ai chap chara thajai. Taibang miyoibana koidi namitta sel khara uraga kari sulan jadraba mibu maral hekta ohen bibado madu pumnamak uba ngamba ekhoi leiri nongma natraga nongmadi madugi chaira nakhoigi nafamda soidana pirakhigani haibase taibang miyoibana khoi kaufadeko. Ai karibu haisakani. Ai punsidane aran bhaibudo amata tawjaro. Auki masingnude amuktang akpiyo. Aibu amuktang akpiyo. Nathamoibu sengna hairabadi aikhoidi ngakpiba sungami. Loya nangi pendaba karidi leiri. Thoibisana aigi pendaba karisu leitre. Adubu oh nungshi loyana nangbu adukki mati nungshise. Loyagi thamoise nangi nungsiba natana kanagumba amatagi nungsimasu yansindri. Aina lana khalraba pumnamak layoirabi ichena amuktadi ngakpiyuko. Nakhoi anidi kanada sulande ayet pa pirubana nakhoi anigi nushi marida ayet pa uhen khibane. Phare hojikti amana amabu lana launaranu. Loya ai chalage aigi matam loisilagle nangi taubimal ai pele loya. Thoibisana aina matung amu nangbu kaubudadi dang amu hana aigi inakta laroi ko Thoibisana. Loya ngasigi mikupsina aina nangi nanakta lepchebagi aroiba mikupne. Ngasidagidi nangi punsido nungaina leiro ko.
ꯍꯟꯗ ꯅꯪꯉꯣꯟꯗ ꯌꯦꯠꯂꯔꯣꯏ ꯂꯣꯌꯥ ꯊꯣꯏꯕꯤꯁꯅꯥ ꯃꯤ ꯂꯥꯏ ꯑꯅꯤꯒꯤ ꯃꯔꯛꯇ ꯀꯥꯔꯝꯂꯤꯕ ꯀꯨꯌꯣꯝ ꯑꯁꯤꯅ ꯅꯪꯁꯨ ꯑꯗꯨꯝ ꯆꯠꯈꯤꯕ ꯇꯥꯕꯅꯤ ꯑꯗꯨꯕꯨ ꯊꯣꯏꯕꯤꯁꯅꯥ ꯑꯩꯒꯤ ꯄꯨꯟꯁꯤꯒꯤ ꯋꯥꯔꯤꯕꯨ ꯍꯪꯒꯠꯅ ꯌꯦꯡꯂꯛꯄ ꯃꯤꯀꯨꯞ ꯈꯨꯗꯤꯡꯗꯗꯤ ꯅꯪꯒꯤ ꯋꯥꯔꯤꯁꯤꯃꯗꯤ ꯀꯥꯟꯗꯨꯅ ꯈꯛ ꯆꯠꯄ ꯉꯝꯂꯣꯏꯌꯦ ꯂꯣꯌꯥ ꯅꯪꯒꯤ ꯁꯤꯡꯉꯝꯗ꯭ꯔꯕ ꯂꯃꯟ ꯀꯌꯥ ꯇꯣꯟꯗꯨꯅ ꯑꯩ ꯆꯠꯂꯦꯀꯣ ꯂꯣꯌꯥ ꯑꯩ ꯆꯠꯂꯦꯀꯣ ꯂꯣꯌꯥ Toibisana, Toibisana, Toibisana. ꯅꯪ ꯂꯥꯟꯗꯦ ꯍꯥꯏꯕ ꯑꯩ ꯉꯁꯤꯗꯤ ꯆꯞ ꯆꯥꯅ ꯈꯪꯉꯤ ꯃꯤꯁꯤꯁꯤꯒꯤꯗꯃꯛ ꯇꯧꯅꯤꯡꯕ ꯇꯧꯔꯛꯁꯅꯨ ꯂꯣꯌꯥ ꯑꯩ ꯁꯁꯄꯦꯟ ꯆꯠꯀꯦ ꯍꯥꯏꯔꯁꯨ ꯆꯠꯆꯔꯁꯅꯨ ꯑꯩ ꯍꯧꯖꯤꯛꯇꯤ ꯅꯪꯒꯤ ꯑꯆꯨꯝꯕ ꯂꯣꯏꯅ ꯈꯪꯉꯤ ꯅꯪꯒꯤꯗꯃꯛ ꯑꯩ ꯂꯦꯞꯀꯅꯤ ꯑꯗꯨꯕꯨ ꯂꯣꯌꯥ ꯑꯩ ꯆꯠꯂꯝꯃꯒꯦ ꯑꯩ ꯆꯠꯂꯦ ꯂꯣꯌꯥ ꯑꯩ ꯆꯠꯂꯦ ꯅꯨꯡꯁꯤ ꯑꯩꯒꯤ ꯊꯃꯣꯏꯁꯦ ꯅꯪ ꯍꯧꯖꯤꯛꯇꯤ ꯈꯪꯉꯕ꯭ꯔꯣ ꯈꯪꯉꯦ ꯆꯝꯖꯈ꯭ꯔꯕ ꯅꯪꯒꯤ ꯊꯃꯣꯏꯁꯤꯅ ꯑꯩꯒꯤ ꯑꯔꯥꯟꯕ ꯋꯥꯈꯜꯅ ꯁꯥꯒꯠꯂꯨꯕ ꯅꯨꯡꯁꯤꯒꯤ ꯍꯨ ꯇꯩꯔꯕ ꯇꯦꯟꯖꯩꯅ ꯅꯪꯒꯤ ꯊꯃꯣꯏꯗ ꯀꯌꯥꯔꯛ ꯀꯥꯞꯈ꯭ꯔ ꯃꯥꯜꯂꯦ ꯄꯨꯝꯅꯃꯛꯇꯣ ꯑꯩꯗꯤ ꯆꯩꯅꯥ ꯐꯥꯎꯈꯤꯗꯦ ꯅꯨꯡꯁꯤꯕꯒꯤ ꯑꯣꯏꯅꯔꯤꯅꯤ ꯈꯟꯈꯤ ꯍꯧꯖꯤꯛꯇꯤ ꯅꯪꯅ ꯑꯩꯒꯤ ꯊꯃꯣꯏ ꯈꯪꯕꯤꯕꯁꯦ ꯑꯩ ꯌꯥꯝ ꯄꯦꯜꯂꯦ ꯅꯨꯡꯁꯤꯌꯦ ꯆꯠꯂꯁꯦ ꯊꯦꯡꯉꯦ ꯂꯥꯛꯑꯣ ꯀꯗꯥꯏꯗ ꯌꯨꯝꯗꯅꯤ ꯀꯩꯅꯣ ꯅꯣꯏ ꯌꯨꯝꯗꯔꯣ ꯑꯦ ꯀꯩꯅꯣ ꯅꯨꯡꯁꯤꯌꯦ ꯀꯩꯅꯣꯕꯨ ꯀꯩꯅꯣ ꯑꯍꯤꯡ ꯅꯣꯡꯌꯥꯏꯁꯤꯗ ꯂꯩꯁꯥꯕꯤ ꯑꯩꯅꯕꯨ ꯌꯨꯝꯗ ꯏꯊꯟꯗ ꯀꯃꯥꯏ ꯍꯟꯖꯟꯗꯣꯏꯅꯣ ꯍꯥꯏꯔꯤꯁꯤꯕꯨ ꯅꯣꯏ ꯌꯨꯝꯒꯤ ꯃꯤꯗ ꯑꯃꯠꯇ ꯍꯥꯏꯔꯝꯗ꯭ꯔꯕꯕ ꯀꯩꯗꯧꯕꯩ ꯍꯥꯏꯗꯣꯏꯅꯣ ꯑꯩꯗꯤ ꯆꯦꯜꯂꯒꯦꯅ ꯊꯣꯛꯂꯛꯑꯁꯤꯕꯨ ꯍꯥ ꯀꯩꯅꯣ ꯅꯪ ꯍꯥꯏꯗꯨꯕꯨ ꯅꯨꯡꯁꯤ ꯃꯁꯤ ꯍꯩ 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 ꯑꯄꯪ ꯀꯩꯗꯧꯒꯦ ꯃꯤꯅ ꯊꯣꯛꯂꯛꯑꯗꯤ ꯌꯨꯝꯗ ꯀꯣꯛ ꯄꯨꯁꯜꯂꯛꯄ ꯀꯩꯗꯧꯒꯦ ꯑꯁ ꯀꯔꯤꯅꯣ ꯁꯤ ꯃꯊꯪ ꯂꯥꯏ ꯑꯃꯃꯨꯛ ꯑꯣꯛꯅꯔꯨꯔꯗꯤ ꯅꯪ ꯍꯅꯨꯕꯅ ꯍꯥꯟꯈꯤ ꯇꯥꯔꯦꯅꯦ ꯕꯦꯝꯃ ꯏꯆꯥꯒꯤ ꯋꯥꯈꯜ ꯌꯥꯏ ꯏꯆꯥ ꯅꯤꯄꯥꯏ ꯃꯈꯨꯠꯁꯦ ꯇꯥꯕ ꯍꯦꯛꯇ ꯄꯥꯏ ꯆꯤꯡꯉꯨ ꯌꯥꯗ ꯌꯥꯗ꯭ꯔꯕ ꯏꯄꯥꯁꯨꯅꯦ ꯍꯦꯛꯇ ꯆꯣꯡꯁꯤꯜꯂꯛꯀꯦ ꯑꯁ ꯌꯥꯔꯦꯕ ꯄꯥꯕꯨꯡ ꯑꯩꯅ ꯁꯨꯝ ꯄꯨꯁꯜꯂꯛꯑꯁꯨ ꯌꯥꯕꯗꯨꯗ ꯑꯁ ꯑꯗꯨꯅꯤꯅꯦ ꯑꯩ ꯄꯥꯒꯥꯠ ꯇꯥꯒꯦ ꯅꯈꯣꯏ ꯑꯅꯤꯅꯦ ꯑꯩ ꯃꯥꯡꯊꯥꯎ ꯌꯨꯝꯗ ꯄꯨꯁꯟꯗꯦ ꯑꯗꯨ ꯄꯨꯁꯜꯂꯣꯅꯦ ꯄꯥꯕꯨꯡꯅꯁꯨ ꯒꯥ ꯇꯥꯔꯤꯉꯩꯁꯤꯗ ꯅꯣꯏ ꯌꯨꯝꯗ ꯄꯨꯁꯜꯂꯣ ꯆꯪꯉꯁꯦ ꯍꯦ pusaloni pusalone pusan ge pabu pusan ge laitin punamak aina gatari hairemaktada amarom dadi ai ishani pane thengnari balai shi yam phaba laini ai ma bu thagataba ngamdi aina kuina ngaijarakpa imausu mana pina birame elai nang naigi mau pipi bagi damak aina adombu thank you